ꯃꯍꯩ ꯇꯝꯕ ꯀꯥꯟꯗ ꯃꯣꯏꯗ ꯁꯥꯖꯩꯅ ꯊꯥꯔꯦ꯫ ꯃꯆꯥꯁꯤꯡꯁꯤꯗ ꯀꯔꯝꯕ ꯁꯥꯖꯩ? ꯃꯃꯥꯂꯣꯟ ꯉꯥꯡꯉꯦꯅ꯫ ꯑꯣ, ꯃꯩꯇꯩꯂꯣꯟ ꯉꯥꯡꯕꯒꯤ꯫ ꯃꯩꯇꯩꯂꯣꯟ ꯉꯥꯡꯉꯦ꯫ ꯏꯪꯒ꯭ꯔꯥꯖꯤ ꯉꯥꯡꯗ ꯌꯥꯗꯕꯒꯤ ꯃꯑꯣꯡꯗꯨꯗꯩꯗ ꯃꯣꯏꯅ ꯑꯗꯨꯒꯨꯝꯕꯁꯤꯡ ꯃꯁꯤ ꯑꯩꯈꯣꯏ ꯃꯃꯥ ꯃꯄꯥꯗꯅ ꯌꯥꯕꯗꯧꯅ ꯇꯧꯔꯤ꯫ ꯀꯝꯄ꯭ꯂꯦꯟ ꯇꯧꯗꯦ꯫ ꯑꯗꯨꯒ ꯀꯩꯁꯨ ꯅꯠꯇꯕꯗ ꯑꯣꯖꯥꯅ ꯁꯥꯇ꯭ꯔ ꯐꯨꯔꯦ ꯍꯥꯏꯗꯅ ꯉꯁꯥꯏꯒꯤ ꯑꯃꯔꯣꯝꯗ ꯂꯥꯏꯔꯤꯛ ꯍꯩꯅꯅꯕ ꯅꯠꯇ꯭ꯔꯒ ꯀꯩꯒꯨꯝꯕ ꯃꯥꯒꯤ ꯂꯝ ꯍꯦꯟꯕ ꯆꯨꯝꯊꯣꯛꯅꯅꯕ ꯍꯣꯠꯅꯕ ꯀꯥꯟꯗ ꯐꯨꯔꯛꯄ ꯀꯥꯟꯗꯗꯤ ꯑꯃꯨꯛꯇ ꯋꯥꯊꯣꯛꯁꯤ ꯌꯥꯝ ꯆꯥꯎꯅ ꯏꯁꯨ ꯑꯃ ꯑꯣꯏꯅꯒ ꯇꯧꯗꯅ ꯃꯗꯨ ꯂꯩꯕꯥꯛ ꯋꯥꯊꯣꯛ ꯑꯣꯏꯕꯁꯨ ꯌꯥꯎꯗꯕ ꯅꯠꯇꯦ꯫ ꯃꯃꯥꯂꯣꯟ ꯉꯥꯡꯕꯗꯨꯗ ꯁꯥꯖꯩꯅ ꯊꯥꯔꯛꯑꯕꯁꯦ, ꯃꯁꯤ ꯌꯥꯝꯅ ꯀꯤꯅꯤꯡꯉꯥꯏꯅꯤ꯫ ꯑꯩꯈꯣꯏꯅ ꯂꯥꯏꯔꯤꯛ ꯍꯩꯕꯒꯤ ꯋꯥꯍꯟꯊꯣꯛꯁꯦ ꯏꯪꯒ꯭ꯔꯥꯖꯤ ꯉꯥꯡꯕꯗ ꯑꯣꯏꯅ ꯆꯠꯈ꯭ꯔꯒꯗꯤ, ꯉꯁꯥꯏꯒꯤ ꯐꯥꯒꯤ ꯑꯣꯏꯅ ꯉꯥꯡꯅꯔꯤꯕ ꯃꯌꯥꯝꯁꯦ, ꯏꯪꯂꯦꯟꯗ ꯂꯩꯕꯁꯤꯗꯤ ꯂꯥꯏꯔꯤꯛ ꯂꯣꯏ ꯇꯝꯗ꯭ꯔꯁꯨ ꯌꯥꯔꯦ ꯍꯥꯏꯕꯒꯤ ꯐꯤꯕꯝꯗ ꯂꯥꯛꯑꯅꯤ꯫ ꯃꯩꯇꯩ ꯑꯃ ꯑꯣꯏꯅ ꯍꯤꯡꯅꯅꯕ ꯍꯣꯠꯅꯕ ꯀꯥꯟꯗ, ꯏꯆꯥꯁꯤꯡ ꯏꯁꯨꯁꯤꯡꯁꯦ ꯑꯁꯤ ꯀꯔꯝꯍꯥꯏꯅ ꯇꯧꯒꯦ ꯍꯥꯏꯕ ꯀꯥꯟꯗ, ꯄꯩꯁꯥꯒꯤ ꯄꯥꯟꯅꯔꯛꯄ ꯃꯇꯝꯗ 25 ꯒꯥꯏꯁꯦ ꯈꯪꯗ꯭ꯔꯦ, ꯏꯪꯒ꯭ꯔꯥꯖꯤꯗ ꯀꯩ ꯍꯥꯏꯒꯦꯅ ꯍꯪꯖꯤꯜꯂꯛꯑꯦ꯫ ꯃꯥꯅꯦ꯫ ꯍꯥꯏꯗꯤ ꯃꯁꯤꯡ ꯊꯤꯕ ꯐꯥꯎꯕꯁꯤ, 100 ꯐꯥꯎꯕꯁꯤ ꯃꯁꯤꯡ ꯊꯤꯕ ꯉꯝꯃꯛꯇ꯭ꯔꯦ꯫ ꯁꯦꯟ ꯄꯥꯕ ꯀꯥꯟꯗ ꯑꯩꯈꯣꯏꯗ ꯉꯁꯥꯏꯒꯤ ꯏꯪꯒ꯭ꯔꯥꯖꯤ ꯌꯥꯎꯗ꯭ꯔꯗꯤ ꯁꯦꯟ ꯄꯥꯕ ꯍꯩꯔꯛꯇꯕ꯫ ꯑꯁꯤꯒꯨꯝꯕꯒꯤ ꯆꯠꯅꯕꯤ ꯑꯁꯦ ꯑꯩꯈꯣꯏ ꯃꯩꯇꯩꯁꯤ ꯑꯩꯈꯣꯏꯒꯤ ꯃꯨꯠꯅꯅꯕꯒꯤ ꯃꯆꯥꯛ ꯑꯃ ꯂꯣꯏ ꯑꯣꯏ, ꯑꯩꯈꯣꯏꯒꯤ ꯂꯣꯟ ꯑꯁꯤ ꯃꯥꯡꯈꯤꯅꯕꯒꯤ ꯃꯆꯥꯛ ꯑꯃ ꯂꯣꯏ꯫ ꯑꯗꯒꯤ ꯁꯝꯅ ꯍꯥꯏꯔꯕ ꯀꯥꯟꯗ ꯍꯧꯖꯤꯛꯇ ꯄꯨꯡ ꯀꯌꯥ ꯇꯥꯔꯒꯦꯅ ꯁꯨꯝ ꯊꯤꯕ ꯀꯥꯟꯗ ꯁꯨꯝ 1, 2, 3, 4, 5, 10, 11 ꯍꯥꯏꯔꯦ, ꯑꯗꯩꯗꯤ 12 ꯇꯥꯔꯦ ꯍꯥꯏꯕ꯫ ꯑꯁꯤꯒꯨꯝꯕꯒꯤ ꯆꯠꯅꯕꯤ 12 ꯍꯥꯏꯕ ꯑꯁꯦ ꯀꯥꯎꯊꯣꯛꯈ꯭ꯔꯦ꯫ ꯑꯩꯈꯣꯏꯒꯤ ꯂꯝ ꯑꯁꯤꯗ ꯃꯄꯥꯟꯒꯤ ꯂꯥꯏꯅꯤꯡ ꯑꯁꯦ ꯃꯇꯝ ꯑꯃꯗ ꯔꯥꯃꯥꯟꯗꯦ ꯍꯥꯏꯔꯦ, ꯍꯧꯖꯤꯛꯇ ꯒꯧꯔꯤꯌꯥ ꯅꯠꯇ꯭ꯔꯒ ꯍꯤꯟꯗꯨ ꯍꯥꯏꯔꯦ꯫ ꯃꯁꯤꯒꯤ ꯂꯥꯏꯅꯤꯡ ꯆꯪꯉꯛꯄ ꯀꯥꯟꯗ ꯑꯩꯈꯣꯏꯅ ꯁꯪꯁꯀ꯭ꯔꯤꯠꯀꯤ, ꯕꯦꯡꯒꯣꯂꯤꯒꯤ ꯋꯥꯍꯩ ꯊꯦꯠꯆꯔꯒ ꯃꯇꯝꯗꯨꯒꯤ ꯂꯥꯏꯔꯤꯛ ꯍꯩꯕ ꯅꯠꯇ꯭ꯔꯒ ꯃꯗꯨꯒꯤ ꯋꯥꯈꯜ ꯑꯃ ꯂꯩꯕꯗꯣ, ꯆꯥꯎꯊꯣꯛꯆꯔꯝꯕꯗꯣ, ꯍꯧꯖꯤꯛꯇꯤ ꯃꯗꯨ ꯑꯃꯨꯛ ꯏꯪꯒ꯭ꯔꯥꯖꯤ ꯌꯥꯎꯗ꯭ꯔꯒꯗꯤ ꯑꯩꯈꯣꯏꯒꯤ ꯋꯥꯍꯩ ꯃꯄꯨꯡ ꯐꯥꯗꯕꯗꯧꯅ, ꯑꯩꯈꯣꯏꯒꯤ ꯋꯥꯄꯨꯁꯤꯡ ꯑꯁꯤ ꯂꯩꯇꯕꯗꯧꯅ ꯑꯗꯨꯒꯨꯝꯕ ꯑꯩꯈꯣꯏꯒꯤ ꯏꯔꯛꯇ ꯈꯜꯂꯛꯄ ꯑꯁꯦ, ꯃꯁꯤ ꯇꯧꯍꯟꯖꯅꯤꯡꯗꯦ꯫ ꯑꯗꯒꯤ ꯏꯃꯥꯂꯣꯟꯗꯤ ꯅꯨꯡꯁꯤꯅ ꯇꯧꯔꯦ ꯍꯥꯏꯗꯅ ꯑꯩꯈꯣꯏꯗ ꯃꯤꯌꯥꯝ ꯃꯥꯡꯗ ꯊꯣꯛꯇꯅ ꯏꯃꯥꯂꯣꯟꯒꯤꯗꯃꯛꯇ ꯉꯁꯥꯏꯒꯤ ꯇꯤꯚꯤꯗ, ꯑꯗꯒꯤ ꯔꯦꯗꯤꯑꯣꯗ ꯈꯟꯅ ꯅꯩꯅꯔꯛꯄ ꯀꯥꯟꯗ, ꯃꯗꯨ ꯈꯟꯅ ꯅꯩꯅꯕꯗꯣ ꯏꯪꯒ꯭ꯔꯥꯖꯤ ꯉꯥꯡꯉꯒ ꯈꯟꯅꯕꯗꯧꯅ ꯇꯧꯕ, ꯑꯗꯨꯒꯨꯝꯕꯒꯤ ꯊꯥꯛ ꯑꯗꯨ ꯌꯧꯁꯤꯜꯂꯛꯑꯦ꯫ ꯑꯩꯈꯣꯏꯒꯤ ꯐꯨꯔꯨꯞ ꯑꯁꯤ ꯀꯟꯁꯤ ꯍꯥꯏꯔꯒꯗꯤ ꯂꯣꯟ, ꯃꯌꯦꯛ, ꯑꯗꯩ ꯐꯤꯖꯦꯠ ꯆꯥꯛꯆꯥ, ꯆꯥꯛꯆꯥ ꯌꯨꯊꯛ ꯑꯁꯦ, ꯃꯁꯤ ꯏꯄꯥ ꯏꯄꯨꯒꯤꯁꯦ ꯑꯩꯈꯣꯏ ꯈꯔ ꯉꯥꯛꯇꯨꯅ ꯆꯠꯄꯁꯦ, ꯃꯁꯤ ꯇꯉꯥꯏ ꯐꯗꯦ ꯍꯥꯏꯕ ꯋꯥꯐꯝ꯫ ꯃꯩꯇꯩ ꯑꯃ ꯑꯣꯏꯅ ꯑꯣꯏꯔꯒꯗꯤ ꯃꯩꯇꯩ ꯑꯃꯒꯤ ꯃꯥꯒꯤ ꯄꯨꯟꯁꯤ ꯃꯍꯤꯡ ꯍꯥꯏꯇꯥꯔꯦ꯫ ꯄꯨꯟꯁꯤ ꯃꯍꯤꯡꯁꯦ꯫ ꯃꯁꯤ ꯄꯨꯟꯁꯤ ꯃꯍꯤꯡꯁꯦ ꯉꯥꯛꯅ ꯆꯠꯄ ꯑꯃ ꯆꯪꯉꯤ꯫ ꯉꯁꯤ ꯑꯅꯤꯔꯛꯁꯨꯕ ꯑꯣꯏꯅ ꯑꯩꯈꯣꯏ ꯏꯀꯥꯏ ꯈꯨꯝꯅꯖꯔꯕ ꯑꯣꯖꯥ, ꯃꯤꯡ ꯑꯣꯏꯅ ꯄꯟꯖꯔꯕ ꯑꯣꯖꯥ ꯑꯊꯣꯛꯄꯝ ꯑꯣꯖꯦꯟꯗ꯭ꯔꯣ, ꯂꯥꯟꯖꯤꯡ ꯄꯨꯔꯦꯜ, ꯑꯗꯨꯒ ꯁꯦꯅꯥꯄꯇꯤ, ꯁꯅꯥ ꯀꯣꯅꯨꯡ꯫ ꯑꯣꯖꯥꯒ ꯑꯅꯤꯔꯛꯁꯨꯕ ꯑꯣꯏꯅ ꯉꯁꯤ ꯎꯅꯖꯒꯗꯧꯔꯤꯕꯁꯤꯗ ꯃꯔꯨꯑꯣꯏꯅ ꯑꯩꯈꯣꯏꯅ ꯑꯣꯖꯥꯒꯤ ꯃꯐꯝꯗꯒꯤ ꯈꯪꯖꯒꯗꯧꯔꯤꯕꯁꯤ ꯁꯦꯅꯥꯄꯇꯤ ꯑꯃ, ꯍꯥꯏꯕꯗꯤ ꯂꯥꯟꯆꯤꯡ ꯄꯨꯔꯦꯜ ꯑꯃꯒꯤ ꯃꯔꯝꯗ ꯑꯩꯈꯣꯏꯅ ꯈꯪꯕ ꯌꯥꯕꯁꯤꯡꯗꯣ ꯑꯣꯖꯥꯒꯤ ꯃꯐꯝꯗꯒꯤ ꯑꯩꯈꯣꯏ ꯄꯨꯟꯅ ꯈꯪꯃꯤꯟꯅꯁꯤ꯫ ꯂꯥꯟꯆꯤꯡ ꯄꯨꯔꯦꯜ ꯍꯥꯏꯅ ꯑꯣꯖꯥ ꯑꯩꯈꯣꯏꯒꯤ ꯁꯦꯅꯥꯄꯇꯤ ꯍꯥꯏꯇꯥꯔꯦ, ꯍꯥꯏꯔꯤꯕ ꯐꯝꯁꯤ ꯑꯣꯖꯥ, ꯃꯁꯤꯒꯤ ꯐꯝꯁꯤ ꯁꯅꯥ ꯀꯣꯅꯨꯡꯒꯤꯕꯨ ꯑꯣꯏꯔꯒꯁꯨ ꯃꯁꯤꯒꯤ ꯐꯝꯁꯤ ꯑꯣꯖꯥ ꯀꯅꯥꯅ ꯄꯤꯕꯤꯕ, ꯅꯠꯇ꯭ꯔꯒꯅ ꯀꯅꯥ ꯃꯁꯤꯒꯤ ꯍꯥꯞꯄꯒꯤ ꯃꯑꯣꯡꯁꯤ ꯑꯣꯖꯥ ꯀꯃꯥꯏꯅ ꯇꯧꯕꯤꯒꯦ ꯑꯣꯖꯥ? ꯂꯥꯡꯆꯤꯡ ꯄꯨꯔꯦꯜ ꯍꯥꯏꯕ ꯁꯅꯥ ꯀꯣꯅꯨꯡꯒꯤ ꯑꯁꯤꯒꯨꯝꯕ ꯐꯝ ꯑꯁꯤ ꯏꯅꯤꯡꯊꯧꯅ, ꯏꯅꯤꯡꯊꯧꯒꯤ ꯁꯅꯥ ꯌꯥꯊꯪꯅ, ꯍꯣꯏ꯫ ꯑꯗꯨꯝ ꯃꯣꯏ ꯏꯅꯤꯡꯊꯧꯅ ꯍꯥꯞꯄꯤꯕ ꯐꯝꯅꯤ꯫ ꯑꯗꯨꯅ ꯂꯥꯟꯆꯤꯡ ꯄꯨꯔꯦꯜ ꯍꯥꯏꯔꯤꯕꯁꯤ ꯂꯥꯟꯒꯤ ꯑꯣꯏꯕ, ꯁꯥ ꯂꯥꯟꯒꯤ ꯑꯣꯏꯕꯗ ꯑꯗꯨꯒꯨꯝꯕ ꯄꯨꯔꯦꯜ ꯑꯣꯏꯅ ꯑꯗꯨꯒꯨꯝꯕ ꯄꯤꯕ ꯐꯝ, ꯃꯀꯣꯛ ꯍꯥꯏꯇꯥꯔꯦ꯫ ꯃꯀꯣꯛ ꯍꯥꯏꯕ ꯇꯥꯔꯦꯀꯣ꯫ ꯍꯣꯏ꯫ ꯄꯨꯔꯦꯜ ꯍꯥꯏꯁꯤꯅꯤ꯫ ꯄꯨꯔꯦꯜ ꯍꯥꯏꯁꯤꯅ ꯑꯩꯈꯣꯏꯅ ꯑꯁꯨꯃꯥꯏꯅ ꯄꯤꯕ, ꯍꯣꯏ꯫ ꯐꯝ ꯑꯃꯅꯤ꯫ ꯑꯗꯨꯅ ꯃꯥꯒꯤ ꯃꯊꯧ ꯃꯉꯝ ꯑꯁꯤ ꯂꯥꯟꯒꯤ ꯑꯣꯏꯕ, ꯁꯥ ꯂꯥꯟꯒꯤ ꯑꯣꯏꯕ, ꯑꯗꯨꯒ ꯌꯦꯛꯅꯕꯅ ꯂꯥꯟ ꯂꯥꯛꯄ ꯅꯠꯇ꯭ꯔꯒ ꯅꯤꯡꯊꯧꯒꯤ ꯑꯄꯥꯝꯕꯒꯤ ꯃꯇꯨꯡ ꯏꯟꯅ ꯑꯩꯈꯣꯏꯒꯤ ꯂꯥꯟ ꯅꯥꯕ ꯆꯠꯄ ꯈꯣꯠꯄ, ꯃꯁꯤꯒꯨꯝꯕꯒꯤ ꯊꯧꯗꯥꯡ ꯍꯥꯏꯕ ꯇꯥꯔꯦ꯫ ꯃꯗꯨꯒꯤꯁꯤ ꯑꯩꯈꯣꯏꯒꯤ ꯂꯥꯡꯖꯤꯡ ꯄꯨꯔꯦꯜ ꯑꯣꯏꯔꯤꯕ, ꯃꯌꯥꯝꯅ ꯍꯧꯖꯤꯛꯀꯤ ꯂꯣꯟꯗ ꯍꯥꯏꯔꯒ ꯁꯦꯅꯥꯄꯇꯤ ꯍꯥꯏꯅ, ꯁꯦꯅꯥꯄꯇꯤ꯫ ꯍꯥꯏꯕꯤꯕ, ꯍꯣꯏ꯫ ꯑꯁꯨꯃꯥꯏꯅ ꯃꯥꯅ ꯄꯨꯕꯅꯤ꯫ ꯍꯧꯖꯤꯛꯀꯤ ꯑꯣꯖꯥ ꯂꯥꯟꯆꯤꯡ ꯄꯨꯔꯦꯜꯁꯤ ꯃꯥꯁꯦ ꯍꯥꯞꯄꯒꯤ ꯃꯑꯣꯡ ꯍꯥꯏꯒꯗ꯭ꯔꯥ, ꯃꯥꯒꯤ ꯂꯥꯟꯆꯤꯡ ꯄꯨꯔꯦꯜ ꯑꯃ ꯑꯣꯏꯒꯗꯕ ꯃꯤꯁꯦ ꯈꯟꯕꯒꯤ ꯃꯑꯣꯡꯒꯗꯤ ꯂꯩꯕ꯭ꯔꯣ ꯑꯣꯖꯥ, ꯀꯃꯥꯏꯅ ꯇꯧꯏ? ꯃꯁꯤ ꯊꯣꯏꯗꯣꯛꯅ ꯁꯥ ꯂꯥꯟꯗ ꯃꯇꯤꯛ ꯃꯌꯥꯏ ꯂꯩꯕ, ꯑꯗꯨꯒ ꯃꯌꯥꯝꯕꯨ ꯆꯤꯡꯕ ꯉꯝꯕ, ꯂꯨꯆꯤꯡꯕ ꯉꯝꯕ, ꯑꯗꯨꯒꯨꯝꯕ ꯑꯀꯜ ꯑꯊꯧꯁꯤꯡ, ꯅꯤꯡꯊꯧ ꯀꯟꯒꯗꯕ, ꯅꯤꯡꯊꯧꯕꯨ ꯌꯣꯛꯀꯗꯕ, ꯑꯗꯨꯒ ꯑꯩꯈꯣꯏꯒꯤ ꯃꯤꯌꯥꯝꯕꯨ ꯂꯥꯟꯒꯤ ꯑꯣꯏꯔꯛꯄ ꯃꯇꯝꯁꯤꯗ ꯄꯖꯦꯡ ꯐꯤꯔꯥꯟ ꯊꯦꯠꯄ ꯉꯝꯕ ꯑꯗꯨꯒꯨꯝꯕ ꯃꯤꯁꯛ ꯈꯟꯕꯅꯤ꯫ ꯑꯣ꯫ ꯑꯗꯨ ꯇꯥꯔꯗꯤ ꯌꯥꯝꯅ ꯃꯥꯒꯤ, ꯍꯥꯏꯗꯤ, ꯃꯤ ꯑꯃ ꯍꯦꯛꯇꯅ ꯑꯣꯏꯕ ꯌꯥꯗꯕ ꯍꯥꯏꯇꯥꯔꯦ꯫ ꯍꯣꯏ꯫ ꯁꯥ ꯂꯥꯟꯒꯤ ꯃꯔꯝꯗꯁꯨ ꯈꯪꯕ, ꯑꯗꯒꯤ ꯃꯊꯧꯅꯥ ꯂꯩꯕ꯫ ꯑꯗ ꯃꯌꯥꯝꯅ ꯏꯅꯤꯡꯊꯧꯗ ꯅꯠꯇꯅ ꯃꯌꯥꯝꯅ ꯐꯔꯦ ꯍꯥꯏꯕ, ꯃꯥꯅ ꯈ꯭ꯋꯥꯏꯗꯒꯤ ꯍꯦꯟꯅ ꯐꯔꯅꯤ ꯍꯥꯏꯕ ꯈꯟꯕ ꯃꯤꯗꯣ ꯑꯗꯨꯅꯤ꯫ ꯍꯣꯏ꯫ ꯍꯧꯖꯤꯛꯀꯤ ꯂꯥꯟꯆꯤꯡ ꯄꯨꯔꯦꯜ ꯍꯥꯏꯁꯦ ꯃꯁꯤꯒꯤ ꯂꯥꯟꯃꯤꯒꯤ ꯑꯣꯏꯅꯗꯤ ꯃꯀꯣꯛ ꯍꯥꯏꯇꯥꯔꯦ꯫ ꯍꯣꯏ, ꯑꯗꯨꯒ ꯂꯥꯟꯆꯤꯡ ꯄꯨꯔꯦꯜꯁꯤꯒꯤ ꯃꯊꯛꯇ ꯑꯩꯈꯣꯏꯒꯤ ꯏꯅꯤꯡꯊꯧ ꯈꯛꯇꯪ ꯑꯣꯏꯗꯣꯏꯔꯥ ꯂꯩꯗꯣꯏꯁꯤ, ꯅꯠꯇ꯭ꯔꯒ ꯑꯇꯣꯞ ꯑꯇꯣꯞꯄ ꯀꯅꯥ ꯀꯅꯥꯒꯗꯤ ꯂꯩꯕ ꯌꯥꯏ? ꯃꯁꯤ ꯂꯥꯟꯒꯤ ꯑꯣꯏꯕ ꯀꯩꯅꯣꯗꯗꯤ, ꯃꯥꯏꯀꯩꯗꯗꯤ ꯑꯗꯨꯒꯤ ꯑꯩꯈꯣꯏꯒꯤ ꯁꯥ ꯂꯥꯟꯒꯤ ꯂꯥꯟꯃꯤꯒꯤ ꯃꯀꯣꯛ ꯑꯣꯏꯕ ꯄꯣꯠꯇꯨꯅꯤ꯫ ꯃꯩꯇꯩ ꯂꯥꯟꯃꯤꯒꯤ ꯑꯣꯏꯅ? ꯃꯩꯇꯩ ꯂꯥꯟꯃꯤꯒꯤ ꯑꯣꯏꯅ꯫ ꯑꯗꯨꯒ ꯇꯣꯈꯥꯏꯕ ꯅꯤꯡꯊꯧꯀꯣꯟꯒꯤ ꯐꯝꯅꯥꯏꯕꯁꯤꯡ, ꯑꯗꯒꯤ ꯁꯦ ꯄꯣꯡꯕ ꯇꯔꯥ ꯀꯥꯏꯅ ꯁꯤꯒꯨꯝꯕ ꯐꯝꯂꯣꯟ ꯃꯌꯥꯝ ꯑꯃ, ꯑꯗꯒꯤ ꯄꯅꯥꯒꯤ ꯑꯣꯏꯕ ꯑꯁꯤꯒꯨꯝꯕ, ꯑꯗꯩ ꯃꯥꯒꯤ ꯃꯥꯒꯤ ꯂꯣꯏꯁꯪ ꯂꯣꯏꯁꯪꯁꯤꯡꯒꯤ ꯑꯗꯨꯒꯨꯝꯕꯁꯤꯡ ꯐꯝꯂꯣꯟꯁꯤꯡ ꯂꯩ꯫ ꯑꯗꯨꯒ ꯃꯔꯨꯑꯣꯏꯅ ꯂꯥꯡꯖꯤꯡ ꯄꯨꯔꯦꯟ ꯍꯥꯏꯔꯤꯕꯁꯤꯅ ꯁꯥ ꯂꯥꯟꯒꯤ ꯑꯣꯏꯕ ꯑꯗꯨꯒꯨꯝꯕ ꯃꯥꯒꯤ ꯃꯀꯣꯛꯅꯤ꯫ ꯑꯗꯨꯒ ꯃꯣꯏ ꯊꯥꯡꯁꯨ ꯍꯟꯕ ꯍꯥꯏꯕ ꯐꯝ ꯑꯃꯗꯤ ꯂꯩ꯫ ꯑꯗꯨ ꯍꯥꯏꯔꯤꯕ ꯑꯁꯤ ꯑꯩꯈꯣꯏ ꯁꯥ ꯂꯥꯟꯒꯤ ꯃꯇꯥꯡ ꯑꯣꯏꯔꯛꯑꯒꯗꯤ, ꯍꯥꯏꯔꯤꯕ ꯉꯁꯥꯏꯒꯤ ꯁꯦꯅꯥꯄꯇꯤ ꯍꯥꯏꯅ ꯃꯌꯥꯝꯅ ꯍꯥꯏꯕꯤꯕ ꯂꯥꯡꯖꯤꯡ ꯄꯨꯔꯦꯟꯁꯤꯅ ꯑꯗꯨꯃꯛ ꯄꯨꯕꯅꯤ꯫ ꯍꯣꯏ꯫ ꯅꯤꯡꯊꯧꯒꯤ ꯍꯦꯛ ꯉꯝꯊꯪꯗ ꯑꯩꯈꯣꯏ ꯁꯥ ꯂꯥꯟꯒꯤ ꯃꯇꯥꯡ ꯑꯣꯏꯔꯒꯗꯤ ꯂꯥꯟꯆꯤꯡ ꯄꯨꯔꯦꯜꯁꯤꯅ ꯑꯗꯨꯝ ꯑꯣꯏꯕ ꯍꯥꯏꯇꯥꯔꯦ꯫ ꯄꯨꯔꯦꯜꯁꯤꯅ ꯑꯗꯨꯃꯛ ꯑꯣꯏꯕꯅꯤ꯫ ꯑꯗꯨꯅ ꯅꯤꯡꯊꯧꯒꯤ ꯃꯊꯛꯇꯗꯤ ꯀꯅꯥꯝꯇꯗꯤ ꯑꯃꯨꯛ ꯂꯩꯕ ꯅꯠꯇꯦ꯫ ꯅꯤꯡꯊꯧꯅ ꯍꯦꯗ ꯑꯣꯐ the state ꯍꯥꯏꯇꯥꯔꯦ꯫ ꯍꯣꯏ꯫ ꯍꯥꯏꯗꯤ ꯂꯩꯕꯥꯛꯇꯨꯒꯤ ꯈ꯭ꯋꯥꯏꯗꯒꯤ ꯑꯊꯣꯏꯕꯁꯦ ꯅꯤꯡꯊꯧꯅꯤ꯫ ꯍꯣꯏ꯫ ꯅꯤꯡꯊꯧꯒꯤ ꯃꯈꯥꯗ ꯃꯥꯒꯤ ꯃꯥꯒꯤ ꯂꯣꯏꯁꯪ ꯂꯣꯏꯁꯪꯗꯨꯒꯤ ꯃꯇꯨꯡ ꯏꯟꯅ ꯐꯝꯅꯥꯏꯕꯗꯤ ꯂꯣꯏ ꯂꯩꯕ꯫ ꯐꯝꯅꯥꯏꯕ ꯂꯣꯏꯅ ꯂꯩ꯫ ꯋꯥꯌꯦꯟꯕꯒꯤ ꯀꯩꯗꯧꯕꯒꯤ ꯑꯗꯨꯅ ꯑꯃꯅꯤ꯫ ꯄꯣꯡꯕ ꯇꯔꯥ ꯍꯥꯏꯁꯤꯃꯛ ꯋꯥꯌꯦꯜ ꯂꯣꯏꯁꯪꯁꯤꯡꯒꯤ ꯀꯩꯅꯣꯅꯤ꯫ ꯍꯣꯏ꯫ ꯑꯁꯨꯃꯥꯏꯅ ꯂꯩꯕꯅꯤ꯫ ꯂꯥꯟꯆꯤꯡ ꯄꯨꯔꯦꯜ ꯑꯃꯅ ꯍꯧꯖꯤꯛꯄꯨꯗꯤ ꯁꯥ ꯂꯥꯟꯁꯦ ꯑꯩꯈꯣꯏ ꯍꯧꯖꯤꯛꯀꯤ ꯃꯑꯣꯡꯁꯤ ꯅꯠꯇꯕꯗ ꯃꯃꯥꯡꯉꯩꯗꯗꯤ ꯁꯥ ꯂꯥꯟꯁꯦ ꯌꯨꯝꯊꯪꯅꯕꯗ ꯂꯩꯕ ꯑꯇꯣꯞꯄ ꯂꯝꯁꯤꯡ ꯌꯦꯛꯅꯕꯁꯤꯡ ꯃꯌꯥꯝ ꯑꯃ ꯂꯩꯔꯝꯕꯅꯤ꯫ ꯑꯗꯣ ꯍꯧꯖꯤꯛꯇꯤ ꯑꯗꯨꯃꯛꯇꯤ ꯑꯣꯏꯗ꯭ꯔꯒꯁꯨ, ꯃꯇꯝꯗꯨꯗ ꯅꯤꯡꯊꯧꯒꯤ ꯂꯩꯉꯥꯛꯁꯤ ꯌꯥꯝ ꯀꯟꯅ ꯂꯩꯔꯤꯉꯩ ꯃꯇꯝꯁꯤꯗ ꯀꯔꯤꯒꯨꯝꯕ ꯁꯥ ꯂꯥꯟꯒꯤ ꯃꯇꯝꯁꯤꯗ ꯑꯩꯈꯣꯏ ꯂꯥꯟꯆꯤꯡ ꯄꯨꯔꯦꯜ ꯑꯃꯅ ꯃꯥꯒꯤ ꯂꯧꯐꯝ ꯊꯣꯛꯄ ꯊꯧꯗꯥꯡꯁꯤꯡ ꯅꯠꯇ꯭ꯔꯒ ꯀꯔꯤ ꯀꯔꯤ ꯊꯧꯗꯥꯡꯁꯤꯡ ꯂꯧꯅꯔꯛꯄꯒꯤ ꯋꯥꯔꯤꯒꯗꯤ ꯑꯣꯖꯥ ꯂꯩꯕꯤ? ꯃꯁꯤ ꯃꯃꯥꯡꯉꯩꯗꯗꯤ ꯁꯥ ꯂꯥꯟꯒꯤ ꯍꯥꯏꯁꯤ ꯌꯥꯝꯅ ꯇꯣꯏꯕ ꯑꯗꯨꯒꯨꯝꯕ ꯃꯇꯝ ꯑꯃꯗ, ꯑꯗꯨꯅ ꯂꯥꯡꯖꯤꯡ ꯄꯨꯔꯦꯟꯒꯤ ꯊꯧꯗꯥꯡꯁꯤ ꯌꯥꯝꯅ ꯂꯩꯔꯝꯃꯤ꯫ ꯑꯗꯨꯒ ꯍꯧꯖꯤꯛꯀꯗꯤ ꯈꯔ ꯈꯦꯠꯅꯔꯦ ꯀꯣ꯫ ꯑꯗꯨꯕꯨ ꯃꯃꯥꯡꯉꯩꯒꯤꯗꯨ ꯇꯝꯃꯛꯑꯀꯥꯟꯗ ꯃꯃꯥꯡꯉꯩꯒꯤ ꯂꯥꯜ ꯑꯃ ꯂꯥꯛꯑꯦ꯫ ꯍꯥꯏꯗꯤ ꯆꯤꯡꯒꯤ ꯑꯣꯏꯔꯣ, ꯑꯗꯨꯒ ꯊꯪꯅꯕ ꯂꯩꯕꯥꯛꯀꯤ ꯑꯣꯏꯔꯣ, ꯂꯥꯟꯁꯤ ꯌꯥꯝ ꯇꯣꯏꯕꯅꯤ꯫ ꯑꯗꯨꯅ ꯂꯥꯟꯒꯤ ꯑꯣꯏꯕ ꯀꯩꯅꯣꯁꯦ, ꯅꯤꯡꯊꯧꯒꯤ ꯌꯥꯊꯪ ꯃꯇꯨꯡ ꯏꯟꯅ ꯂꯥꯡꯖꯤꯡ ꯄꯨꯔꯦꯟꯁꯤꯅ ꯂꯣꯏꯅꯃꯛ ꯁꯤꯟꯕꯅꯤ꯫ ꯑꯗꯨꯅ ꯉꯁꯥꯏꯒꯤ ꯅꯤꯡꯊꯧ ꯑꯁꯤꯅ ꯂꯥꯟꯃꯤꯒꯤꯁꯨ ꯂꯩꯕꯥꯛꯀꯤ ꯃꯀꯣꯛ ꯑꯣꯏꯕꯅꯤꯅ ꯅꯤꯡꯊꯧꯒꯤ ꯌꯥꯊꯪ ꯃꯇꯨꯡ ꯏꯟꯅ ꯂꯣꯏꯅꯃꯛ ꯆꯠꯄ ꯉꯥꯛꯇꯅꯤ꯫ ꯃꯥꯒꯤ ꯁꯥ ꯂꯥꯟꯒꯤ ꯇꯧꯒꯗꯕ, ꯇꯧꯔꯣꯏꯗꯕ, ꯑꯗꯒꯤ ꯂꯥꯂꯣꯡ ꯌꯥꯠꯄꯕꯨ ꯑꯣꯏꯔꯒꯁꯨ꯫ ꯂꯥꯂꯣꯡ ꯌꯥꯠꯄꯅꯆꯤꯡꯕ ꯇꯧꯔꯤꯕꯁꯦ ꯅꯤꯡꯊꯧꯒ ꯇꯥꯟꯅꯅ ꯇꯧꯕ ꯉꯥꯛꯇꯅꯤ꯫ ꯑꯗꯨꯅ ꯑꯗꯣ ꯑꯣꯖꯥ, ꯂꯥꯟꯆꯤꯡ ꯄꯨꯔꯦꯜꯁꯤꯗ ꯑꯣꯖꯥ ꯂꯥꯟ ꯆꯠꯄꯒꯗꯤ ꯑꯗꯨꯝ ꯌꯥꯎꯕ ꯖꯥꯠꯂ? ꯃꯁꯤ ꯌꯥꯎꯏ꯫ ꯍꯥꯏꯕꯗꯤ ꯂꯥꯟꯒꯤ ꯃꯀꯣꯛ ꯑꯣꯏꯗꯅ ꯃꯃꯥꯡꯉꯩꯗꯗꯤ ꯂꯥꯡꯖꯤꯡ ꯄꯨꯔꯦꯟꯁꯤꯅ ꯂꯥꯟꯐꯝꯗ ꯆꯪꯗꯅ ꯁꯤꯟꯕ ꯑꯗꯨꯒꯨꯝꯕꯁꯤꯡꯁꯤ ꯇꯧꯅꯩ꯫ ꯑꯗꯨꯅ ꯑꯩꯈꯣꯏꯒꯤ ꯑꯃꯨꯛ ꯂꯥꯟꯁꯤꯒꯤ ꯃꯈꯥꯗ ꯃꯦꯖꯔꯒ ꯍꯥꯞꯄꯒ ꯇꯧꯗꯅ ꯉꯁꯥꯏꯒꯤ ꯃꯥꯒꯤ ꯃꯥꯒꯤ ꯂꯥꯟꯁꯤꯒꯤ ꯂꯨꯆꯤꯡꯕ ꯑꯃꯃꯝꯒ ꯍꯥꯞꯇꯅ ꯆꯠꯅꯕꯤꯁꯦ ꯄꯥꯎꯅꯥꯃꯛꯁꯨ ꯉꯁꯥꯏꯒꯤ ꯃꯉꯣꯟꯗ ꯃꯦꯖꯣꯔ ꯐꯝꯁꯤ ꯄꯤꯗꯅ ꯉꯁꯥꯏꯒꯤ ꯑꯩꯈꯣꯏꯅ ꯈꯣꯡꯖꯣꯝ ꯃꯥꯏꯀꯩꯗ ꯃꯥꯁꯤ ꯂꯥꯟ ꯊꯥꯏ꯫ ꯑꯁꯨꯃꯥꯏꯅ ꯇꯧꯗꯅ ꯈꯣꯡꯖꯣꯝ ꯂꯥꯟꯗ꯫ ꯈꯣꯡꯖꯣꯝ ꯂꯥꯟꯗ ꯑꯁꯨꯃꯥꯏꯅ ꯇꯧꯗꯅ ꯑꯩꯈꯣꯏꯒꯤ ꯃꯇꯝ ꯃꯇꯝꯒꯤ ꯌꯦꯡꯉꯒ ꯑꯩꯈꯣꯏꯅ ꯉꯁꯥꯏꯒꯤ ꯑꯁꯤꯒꯨꯝꯕ ꯐꯝꯁꯤꯡ ꯍꯥꯏꯕ ꯇꯥꯔꯦ, ꯑꯁꯤ ꯊꯤꯟꯗꯣꯛꯇꯅ ꯂꯥꯟꯐꯝꯗ ꯊꯥꯕ ꯂꯥꯟꯖꯤꯡ ꯄꯨꯔꯦꯜꯒꯤ ꯃꯈꯥꯗ ꯑꯃꯨꯛ ꯃꯥ, ꯍꯥꯏꯗꯤ ꯁꯝꯅ ꯍꯥꯏꯔꯀꯥꯟꯗ ꯑꯩꯈꯣꯏ ꯍꯧꯖꯤꯛ ꯃꯇꯝꯗ ꯂꯥꯟꯃꯤ ꯂꯩꯔꯤꯕꯁꯤꯗ ꯃꯥꯏ ꯃꯥꯏ ꯔꯦꯡꯛ ꯃꯌꯥꯝ ꯑꯃ ꯊꯝꯃꯒ ꯃꯐꯝ ꯃꯐꯝꯗ ꯊꯦꯡꯅꯍꯟꯕ, ꯃꯥꯏ ꯃꯥꯅ ꯑꯗꯨꯒꯨꯝꯕꯒꯤ, ꯀꯣꯜꯂꯤꯕ ꯃꯐꯝꯁꯦ ꯉꯥꯛꯍꯟꯕꯒꯤ ꯃꯑꯣꯡꯁꯦ꯫ ꯑꯗꯣ ꯃꯔꯨ ꯑꯣꯏꯕ ꯃꯥꯒꯤ ꯂꯥꯂꯣꯡ ꯌꯥꯠꯄ, ꯂꯨꯆꯤꯡꯒꯗꯧꯔꯤꯕ ꯃꯥꯒꯤ ꯄꯣꯔꯝ ꯌꯥꯠꯄꯁꯤꯡꯗꯨꯗꯤ ꯂꯥꯟꯖꯤꯡ ꯄꯨꯔꯦꯜꯅ ꯑꯌꯥꯝꯕ ꯂꯣꯏ ꯂꯥꯟꯖꯤꯡ ꯄꯨꯔꯦꯜꯅ ꯇꯧꯗꯣꯏꯅꯦꯕ꯫ ꯑꯌꯥꯝꯕ ꯊꯧꯗꯥꯡ ꯂꯧꯕꯅꯤ꯫ ꯑꯣꯖꯥ, ꯑꯗꯨꯒ ꯃꯊꯪꯗ ꯈꯪꯖꯅꯤꯡꯕꯁꯤꯅ ꯑꯣꯖꯥ, ꯑꯩꯈꯣꯏꯒꯤ ꯍꯧꯖꯤꯛ ꯑꯩꯈꯣꯏ ꯗꯦꯃꯣꯀ꯭ꯔꯦꯁꯤ ꯆꯠꯂꯦ, ꯆꯠꯂꯒꯁꯨ ꯑꯩꯈꯣꯏ ꯂꯝꯗꯝꯁꯤꯒꯤ ꯑꯣꯏꯅꯗꯤ ꯅꯤꯡꯊꯧ ꯍꯥꯏꯕꯁꯤ ꯋꯥꯠꯄ ꯌꯥꯗꯕ, ꯑꯗꯨꯝ ꯅꯤꯡꯊꯧ ꯄꯥꯟꯕ ꯂꯩꯕꯥꯛ ꯑꯃ ꯍꯥꯏꯕꯗꯨ ꯍꯧꯖꯤꯛ ꯑꯗꯨꯝ ꯑꯣꯏꯔꯦ ꯍꯥꯏꯇꯥꯔꯦ ꯑꯣꯖꯥ꯫ ꯑꯗꯣ ꯑꯩꯈꯣꯏꯒꯤ ꯂꯥꯟꯖꯤꯡ ꯄꯨꯔꯦꯜ ꯑꯃꯒꯤ ꯅꯠꯇ꯭ꯔꯒꯅ ꯑꯩꯈꯣꯏ ꯂꯩꯕꯥꯛꯀꯤ ꯁꯅꯥ ꯀꯣꯅꯨꯡꯒꯤ ꯃꯁꯤꯜ ꯃꯌꯥꯝ ꯑꯃ ꯂꯩꯕꯁꯤꯒꯤ ꯃꯅꯨꯡꯗ ꯂꯥꯟꯖꯤꯡ ꯄꯨꯔꯦꯜ ꯑꯃꯅ ꯁꯨꯡꯁꯣꯏ ꯁꯣꯏꯗꯅ ꯌꯥꯎꯒꯗꯕ ꯅꯠꯇ꯭ꯔꯒꯅ ꯂꯥꯟꯖꯤꯡ ꯄꯨꯔꯦꯜ ꯑꯃꯒꯤ ꯆꯍꯤ ꯑꯃꯒꯤ ꯇꯧꯐꯝ ꯊꯣꯛꯄ ꯃꯁꯤꯜꯁꯤꯡꯒꯗꯤ ꯑꯣꯖꯥ ꯀꯔꯤ ꯀꯔꯤꯒꯨꯝꯕ ꯂꯩꯕꯤꯒꯦ ꯑꯣꯖꯥ? ꯍꯧꯖꯤꯛ ꯍꯥꯏꯔꯤꯕ ꯃꯇꯥꯡꯁꯤ ꯌꯥꯝꯅ ꯐꯖꯕ ꯃꯇꯝꯁꯤꯒꯤ ꯑꯣꯏꯕ ꯌꯥꯕ ꯋꯥꯍꯪ ꯑꯃꯅꯤ꯫ ꯍꯥꯏꯗꯤ ꯑꯩꯈꯣꯏꯅ ꯃꯔꯖꯔ ꯑꯦꯒ꯭ꯔꯤꯃꯦꯟꯒꯤ ꯃꯈꯥꯗ ꯃꯅꯤꯄꯨꯔ ꯀꯪꯂꯩꯄꯥꯛ ꯑꯁꯤꯅ ꯏꯟꯗꯤꯌꯥꯒꯤ ꯐꯤꯕꯥꯟꯅꯨꯡꯗ ꯇꯤꯟꯈ꯭ꯔꯕ ꯃꯇꯨꯡꯗꯗꯤ ꯑꯩꯈꯣꯏꯅ ꯂꯩꯕꯥꯛ ꯉꯥꯛꯂꯣꯟꯒꯤ ꯑꯣꯏꯕ ꯄꯨꯕ ꯑꯁꯦ ꯅꯤꯡꯊꯧꯒꯤ ꯃꯐꯝꯗꯒꯤ ꯉꯁꯥꯏꯒꯤ ꯚꯥꯔꯠꯇ ꯁꯤꯟꯅꯈ꯭ꯔꯦ꯫ ꯑꯗꯨꯒ ꯑꯩꯈꯣꯏꯒꯤ ꯏꯅꯥꯠꯀꯤ ꯑꯣꯏꯕ, ꯑꯁꯤꯒꯤ ꯑꯣꯏꯕ ꯊꯧꯔꯝ ꯊꯧꯗꯥꯁꯤꯡꯒꯤ ꯑꯣꯏꯕꯁꯤꯗꯤ ꯑꯩꯈꯣꯏ ꯅꯤꯡꯊꯧꯅ ꯄꯨꯗꯨꯅ ꯂꯩꯍꯧꯕꯅꯤ꯫ ꯍꯣꯏ꯫ ꯑꯗꯨꯅ ꯂꯩꯕꯥꯛ ꯉꯥꯛꯄꯒꯤ ꯊꯕꯛꯇꯨ ꯁꯤꯟꯅꯈ꯭ꯔꯒꯁꯨ ꯑꯩꯈꯣꯏꯒꯤ ꯇꯉꯥꯏ ꯐꯗꯕ ꯅꯤꯡꯊꯧ ꯑꯃ ꯄꯥꯟꯕꯒꯤ ꯃꯆꯠ ꯑꯃ ꯑꯣꯏꯕꯒꯤ ꯑꯗꯨꯗꯤ ꯑꯩꯈꯣꯏꯗ ꯀꯥꯏꯗꯅ ꯑꯗꯨꯃꯛ ꯆꯠꯊꯔꯛꯄ꯫ ꯑꯁꯨꯃꯥꯏꯅ ꯇꯧꯗꯅ ꯑꯩꯈꯣꯏꯅ ꯆꯍꯤ ꯑꯃ ꯍꯥꯏꯔꯤꯕ ꯀꯨꯝ ꯑꯁꯤꯗ ꯊꯥ 12ꯒꯤ ꯃꯁꯤꯟ ꯍꯥꯏꯗꯅ ꯅꯤꯡꯊꯧꯅ ꯇꯧꯒꯗꯕ ꯀꯥꯡꯂꯣꯟꯁꯤꯡ, ꯑꯩꯈꯣꯏꯒꯤ ꯏꯅꯥꯠꯀꯤ ꯑꯣꯏꯕ ꯀꯥꯡꯂꯣꯟꯁꯤꯡꯁꯦ ꯑꯁꯤ ꯀꯥꯏꯗꯅ ꯑꯗꯨꯃꯛ ꯆꯠꯊꯔꯛꯏ꯫ ꯍꯣꯏ꯫ ꯃꯔꯨꯑꯣꯏꯅ ꯑꯩꯈꯣꯏꯒꯤ ꯂꯥꯡꯖꯤꯡ ꯄꯨꯔꯦꯟꯅ ꯂꯧꯕ, ꯉꯁꯥꯏꯒꯤ ꯈꯔ ꯍꯦꯟꯅ ꯊꯣꯏꯗꯣꯛ ꯍꯦꯟꯗꯣꯛꯄ ꯍꯥꯏꯔꯒꯗꯤ ꯃꯌꯥꯝꯅ ꯍꯧꯖꯤꯛ ꯈꯪꯅꯔꯤꯕ ꯀ꯭ꯋꯥꯛ ꯇꯥꯟꯕ ꯍꯥꯏꯅ ꯆꯍꯤ ꯈꯨꯗꯤꯡꯒꯤ ꯊꯧꯔꯝ ꯑꯃ ꯄꯥꯡꯊꯣꯛꯏꯁꯦ꯫ ꯆꯍꯤ ꯈꯨꯗꯤꯡꯒꯤ ꯌꯥꯝꯅ ꯏꯅꯥꯠꯀꯤ ꯑꯆꯧꯕ ꯉꯁꯥꯏ ꯀꯨꯝꯍꯩ ꯍꯥꯏꯕ ꯇꯥꯔꯦ ꯀꯣ꯫ ꯑꯗꯨꯒ ꯂꯥꯏꯒꯤ ꯇꯧꯐꯗꯕ ꯂꯩꯕꯥꯛ ꯑꯃꯒꯤ ꯑꯣꯏꯕ ꯑꯋꯥ ꯑꯅꯥ ꯇꯥꯒꯗꯕ ꯀꯩꯗꯧꯕ ꯃꯌꯥꯝ ꯑꯃꯒꯤ ꯃꯑꯣꯡꯗ ꯉꯁꯥꯏꯒꯤ ꯀ꯭ꯋꯥꯛ ꯇꯥꯟꯕꯒꯤ ꯊꯧꯔꯝ ꯑꯁꯦ ꯑꯁꯤ ꯉꯁꯥꯏꯒꯤ ꯏꯅꯤꯡꯊꯧꯒꯤ ꯌꯥꯊꯪ ꯃꯇꯨꯡ ꯏꯟꯅ ꯑꯁꯨꯃꯥꯏꯅ ꯂꯥꯡꯖꯤꯡ ꯄꯨꯔꯦꯜꯅ ꯄꯥꯡꯊꯣꯛꯏ꯫ ꯑꯁꯤꯅ ꯃꯁꯤꯒꯤ ꯃꯑꯣꯡ ꯍꯥꯏꯐꯦꯠ ꯄꯜꯂꯕꯗ, ꯀꯨꯝ ꯑꯃꯒꯤ ꯑꯁꯤꯒꯨꯝꯕ ꯀ꯭ꯋꯥꯛ ꯇꯥꯟꯕꯒꯤ ꯃꯇꯝꯁꯤ ꯌꯧꯔꯛꯄ ꯃꯇꯝꯗ, ꯏꯅꯤꯡꯊꯧꯗ, ꯏꯅꯤꯡꯊꯧꯒꯤ ꯌꯥꯊꯪ ꯂꯧꯕ ꯍꯥꯏꯅ ꯑꯌꯨꯛꯇ ꯊꯧꯔꯝ ꯑꯃ ꯇꯧꯏ꯫ ꯑꯗꯨꯅ ꯂꯥꯡꯖꯤꯡ ꯄꯨꯔꯦꯜꯅ ꯌꯨꯝꯗꯒꯤ ꯀꯣꯅꯨꯡ ꯇꯝꯅ ꯆꯠꯇꯅ ꯏꯅꯤꯡꯊꯧꯒꯤ ꯃꯐꯝꯗꯒꯤ ꯌꯥꯊꯪ ꯂꯧꯅꯅꯕ ꯆꯠꯄ ꯈꯣꯡꯆꯠ ꯑꯃ ꯃꯗꯨ ꯆꯠꯂꯤ꯫ ꯆꯠꯂꯤꯕꯁꯦ ꯃꯥꯏꯕ ꯃꯥꯏꯕꯤ ꯄꯨꯡꯁꯦꯟ, ꯑꯩꯈꯣꯏꯒꯤ ꯍꯧꯖꯤꯛꯇ ꯕꯣꯝ ꯊꯥꯕ ꯍꯥꯏꯔꯦ, ꯕꯣꯝ ꯊꯥꯕ ꯍꯥꯏꯁꯦ ꯕꯝꯕꯨꯂꯥ ꯁꯤꯜꯂꯦꯀꯣ꯫ ꯁꯨꯃꯥꯏꯅ ꯊꯥꯗꯅ ꯉꯁꯥꯏꯒꯤ ꯂꯥꯡꯖꯤꯡ ꯄꯨꯔꯦꯜꯁꯤꯅ ꯌꯥꯊꯪ ꯂꯧꯕ, ꯑꯗꯒꯤ ꯁꯦ ꯃꯤꯒꯤ ꯂꯣꯟꯗ ꯑꯩꯈꯣꯏ ꯆꯪꯁꯤꯜꯂꯨꯔꯕ ꯃꯤꯒꯤ ꯂꯣꯟ ꯈꯔ ꯇꯥꯡꯉꯕ ꯃꯇꯝꯗꯗꯤ ꯕꯣꯔꯤꯕꯒ ꯍꯥꯏꯕ ꯂꯣꯟꯁꯦ ꯁꯤꯖꯤꯟꯅꯩ꯫ ꯑꯗꯨꯅ ꯅꯤꯡꯊꯧ ꯕꯣꯔꯤꯕ ꯍꯥꯏꯗꯅ ꯀꯣꯅꯨꯡꯗ ꯂꯦꯡꯉꯒ ꯅꯤꯡꯊꯧꯅ ꯍꯟꯗꯛꯀꯤ ꯆꯍꯤꯁꯤꯒꯤ ꯀ꯭ꯋꯥꯛ ꯇꯥꯟꯕꯒꯤ ꯊꯧꯔꯝ ꯑꯁꯦ ꯁꯣꯏꯗ ꯉꯥꯝꯗꯅ ꯄꯥꯡꯊꯣꯛꯑꯣ ꯍꯥꯏꯗꯅ ꯅꯈꯣꯏꯒꯤ ꯐꯤꯖꯣꯟꯒ ꯄꯤꯗꯅ ꯑꯗꯨꯒꯨꯝꯕꯒꯤ ꯆꯠꯅꯕꯤ ꯑꯃ ꯍꯧꯖꯤꯛ ꯑꯗꯨꯃꯛ ꯆꯠꯊꯔꯤ꯫ ꯑꯗꯨꯅ ꯅꯨꯡꯊꯤꯟꯒꯤ ꯃꯇꯝꯗ, ꯑꯗꯨ ꯑꯌꯨꯛꯀꯤ ꯃꯇꯝꯗꯨ ꯌꯥꯊꯪ ꯂꯧꯔꯕ ꯂꯥꯛꯑꯕ ꯃꯇꯨꯡꯗ ꯅꯨꯡꯊꯤꯟꯒꯤ ꯃꯇꯝꯗ ꯑꯃꯨꯛ ꯑꯩꯈꯣꯏ ꯀ꯭ꯋꯥꯛ ꯇꯥꯟꯕꯒꯤ ꯊꯕꯛꯁꯦ ꯑꯁꯤ ꯄꯥꯡꯊꯣꯛꯄ ꯈꯣꯡꯂꯦꯡꯉꯤ꯫ ꯑꯗꯨꯅ ꯀꯣꯅꯨꯡꯗ ꯏꯅꯤꯡꯊꯧ ꯑꯣꯛꯄ, ꯃꯇꯝꯗꯨꯗꯗꯤ ꯅꯨꯡꯊꯤꯟꯒꯤ ꯀ꯭ꯋꯥꯛ ꯇꯥꯟꯕꯒꯤꯁꯤ ꯏꯅꯤꯡꯊꯧꯒꯤ ꯌꯥꯊꯪ ꯐꯪꯉꯕꯅꯤꯅ ꯏꯅꯤꯡꯊꯧꯒꯤ ꯁꯪꯒꯥꯏꯗ ꯆꯪꯗꯅ ꯏꯅꯤꯡꯊꯧꯒꯤ ꯑꯣꯛꯄꯒꯤꯁꯦ ꯇꯧꯗ꯭ꯔꯦ꯫ ꯑꯗꯨꯅ ꯏꯅꯤꯡꯊꯧꯒꯤ ꯁꯅꯥ ꯀꯣꯅꯨꯡꯒꯤ ꯁꯅꯥꯊꯣꯡꯗ ꯏꯅꯤꯡꯊꯧ ꯂꯦꯡꯊꯣꯔꯛꯄ ꯉꯥꯏꯔꯒ ꯑꯁꯨꯃꯥꯏꯅ ꯇꯧꯗꯅ ꯏꯅꯤꯡꯊꯧꯒꯤ ꯉꯁꯥꯏꯒꯤ ꯊꯧꯒꯜ ꯆꯪꯗꯅ ꯑꯗꯨꯅ ꯏꯅꯤꯡꯊꯧꯒꯤ ꯁꯣꯏꯕ ꯉꯥꯝꯗꯅꯕꯒꯤ ꯃꯑꯣꯡꯗ ꯂꯥꯡꯖꯤꯡ ꯄꯨꯔꯦꯟ ꯑꯃ ꯑꯣꯏꯕꯒꯤ ꯃꯥꯒꯤ ꯉꯥꯛ ꯁꯦꯟꯕ ꯍꯥꯏꯕ ꯇꯥꯔꯦ꯫ ꯑꯗꯨ ꯃꯥ ꯑꯩꯈꯣꯏꯒꯤ ꯂꯥꯡꯖꯤꯡ ꯄꯨꯔꯦꯟꯒꯤ ꯈꯣꯡꯃꯤ ꯂꯥꯟꯃꯤꯁꯤꯡ ꯌꯥꯎꯅ ꯑꯁꯨꯃꯥꯏꯅ ꯇꯧꯅ ꯏꯅꯤꯡꯊꯧꯒꯤ ꯑꯆꯧꯕ ꯈꯣꯡꯆꯠ ꯑꯃꯒ ꯂꯣꯏꯅꯅ ꯀ꯭ꯋꯥꯛ ꯇꯥꯟꯐꯝꯗ ꯆꯠꯇꯨꯅ ꯈꯣꯡꯂꯦꯡ ꯉꯛꯄ, ꯑꯗꯨ ꯈꯣꯡꯂꯦꯡ ꯉꯛꯑꯒ ꯀ꯭ꯋꯥꯛ ꯇꯥꯟꯕꯒꯤ ꯊꯧꯔꯝ ꯑꯁꯦ ꯑꯁꯨꯃꯥꯏꯅ ꯄꯥꯡꯊꯣꯛꯄꯒꯤ ꯆꯠꯅꯕꯤ ꯑꯃ ꯑꯗꯨꯃꯛ ꯂꯩꯔꯤ ꯍꯧꯖꯤꯛꯁꯨ꯫ ꯍꯣꯏ꯫ ꯑꯣꯖꯥ, ꯑꯇꯩ ꯀꯩꯅꯣ ꯇꯧꯗ꯭ꯔꯤꯉꯩꯗ ꯍꯧꯖꯤꯛ ꯀ꯭ꯋꯥꯛ ꯇꯥꯟꯕ ꯑꯣꯖꯥꯅ ꯄꯟꯕꯤꯔꯤꯉꯩꯁꯤꯗ, ꯉꯁꯥꯏ ꯊꯥꯡ ꯇꯥꯒꯤ ꯃꯆꯦꯠ ꯑꯃꯇꯪ ꯑꯩ ꯑꯣꯖꯥ ꯄꯨꯁꯤꯟꯖꯔꯝꯒꯦ, ꯑꯣꯖꯥ꯫ ꯑꯩꯈꯣꯏꯒꯤ ꯀ꯭ꯋꯥꯛ ꯇꯥꯟꯕꯁꯤꯗ ꯑꯩꯈꯣꯏꯒꯤ ꯃꯔꯨꯑꯣꯏꯕ ꯊꯥꯡ ꯇꯥꯒꯤ ꯃꯆꯥꯛꯁꯦ ꯃꯌꯥꯝ ꯑꯃ ꯌꯥꯎꯕꯗꯧꯅ ꯑꯩꯈꯣꯏꯅ ꯁꯨꯝ ꯎꯖꯕ ꯍꯥꯏꯇꯥꯔꯦ꯫ ꯇꯥꯈꯧ ꯁꯥꯕꯕꯨ ꯑꯣꯏꯇꯥꯔꯒꯁꯨ, ꯊꯦꯡꯒꯧ ꯆꯣꯡꯕꯕꯨ ꯑꯣꯏꯔꯒꯁꯨ, ꯃꯁꯤ ꯃꯌꯥꯝꯁꯤꯗ ꯇꯥꯈꯧ ꯁꯥꯕꯒ ꯃꯔꯤ ꯂꯩꯅꯅ ꯑꯩꯈꯣꯏꯒꯤ ꯊꯥꯡ ꯇꯥꯁꯤ ꯇꯥꯈꯧ ꯁꯥꯕꯗ ꯀꯌꯥꯝ, ꯑꯩꯈꯣꯏꯒꯤ ꯀ꯭ꯋꯥꯛ ꯇꯥꯟꯕꯗ ꯊꯥꯡ ꯇꯥꯁꯤ ꯀꯌꯥꯃꯨꯛ ꯌꯥꯝ ꯃꯔꯨ ꯑꯣꯏꯒꯦ ꯍꯥꯏꯕꯗꯨ ꯃꯇꯦꯛ ꯑꯃꯇꯪ ꯄꯟꯕꯤꯔꯝꯕ ꯌꯥꯕ꯭ꯔꯥ? ꯃꯁꯤ ꯌꯥꯏ꯫ ꯑꯩꯈꯣꯏꯅ ꯀ꯭ꯋꯥꯛ ꯇꯥꯟꯕ ꯍꯥꯏꯕ ꯊꯧꯔꯝ ꯑꯁꯤꯗ ꯄꯅꯥ ꯃꯔꯤꯒꯤ ꯄꯅꯥ ꯂꯥꯛꯄꯁꯤꯡ, ꯑꯗꯨꯒ ꯑꯩꯈꯣꯏꯒꯤ ꯃꯥꯒꯤ ꯄꯅꯥ ꯄꯥꯝꯕꯣꯝꯁꯤꯡ ꯁꯤ ꯂꯥꯛꯇꯅ ꯅꯤꯡꯊꯧꯒꯤ ꯑꯁꯤꯒꯨꯝꯕ ꯀ꯭ꯋꯥꯛ ꯇꯥꯟꯕꯒꯤ ꯑꯆꯧꯕ ꯊꯧꯔꯝ ꯑꯁꯤꯗ ꯂꯣꯏꯅꯃꯛ ꯁꯔꯨꯛ ꯌꯥꯏ꯫ ꯑꯁꯨꯃꯥꯏꯅ ꯇꯧꯗꯅ ꯃꯥꯒꯤ ꯃꯥꯒꯤ ꯄꯅꯥ ꯃꯔꯤꯒꯤ ꯂꯩꯕ, ꯉꯁꯥꯏꯒꯤ ꯄꯅꯥ ꯂꯥꯛꯄꯁꯤꯡꯁꯨ ꯑꯗꯨꯒꯤ ꯉꯁꯥꯏꯒꯤ ꯈꯣꯡꯕꯤ ꯂꯥꯡꯕꯤꯁꯤꯡ ꯍꯥꯏꯕ ꯇꯥꯔꯦ, ꯃꯈꯣꯏꯕꯨ ꯊꯧꯒꯜ ꯆꯠꯂꯤꯕꯁꯤꯡ ꯑꯗꯨꯅ ꯄꯅꯥ ꯈꯧꯁꯥꯗꯅ ꯀꯨꯝ ꯑꯃꯒꯤ ꯂꯥꯛꯏꯕ ꯉꯁꯥꯏꯒꯤ ꯁꯥ ꯂꯥꯟꯒꯤ ꯃꯍꯩꯁꯤꯡ ꯑꯗꯨ ꯅꯤꯡꯊꯧꯒꯤ ꯃꯃꯥꯡꯗ ꯎꯠꯄ꯫ ꯑꯗꯨꯒ ꯄꯅꯥ ꯈꯧꯁꯥꯕ ꯍꯥꯏꯕꯁꯤꯁꯨ ꯑꯩꯈꯣꯏꯒꯤ ꯇꯨꯡꯗ ꯊꯣꯛꯀꯗꯕ ꯀꯩꯗꯧꯒꯗꯕ ꯑꯗꯨꯒꯨꯝꯕꯁꯤꯡꯗꯨꯒꯤ ꯉꯥꯛꯊꯣꯛ ꯆꯥꯝꯊꯣꯛꯄꯒꯤ ꯑꯗꯨꯒꯨꯝꯕ ꯍꯩꯁꯤꯡꯕ ꯎꯠꯄ ꯑꯣꯏꯅ ꯅꯤꯡꯊꯧꯒꯤ ꯃꯃꯥꯡꯗ ꯄꯅꯥ ꯄꯥꯝꯕꯣꯝ ꯑꯗꯨꯒꯤ ꯄꯅꯥ ꯂꯥꯎꯗꯅ ꯃꯁꯛ ꯇꯥꯛꯇꯅ ꯑꯀꯜ ꯑꯊꯧꯒꯤ ꯀꯩꯅꯣꯁꯦ ꯑꯁꯤ ꯎꯠꯄꯒꯤ ꯆꯠꯅꯕꯤꯁꯦ ꯑꯗꯨꯃꯛ ꯂꯩ꯫ ꯑꯗꯨꯅ ꯑꯗꯨꯗꯒꯤꯗꯤ ꯑꯩꯈꯣꯏꯅ ꯑꯃꯨꯛ ꯍꯦꯟꯗꯣꯛꯄ ꯊꯥꯡ ꯇꯥꯒꯤ ꯀꯨꯝꯍꯩꯁꯤꯡ ꯅꯤꯡꯊꯧꯒꯤ ꯃꯃꯥꯡꯗ ꯊꯧꯒꯜ ꯇꯧꯕꯒꯤ ꯆꯠꯅꯕꯤ ꯑꯗꯨꯝ ꯂꯩ꯫ ꯃꯆꯤꯟ ꯆꯠꯄ ꯑꯊꯣꯏꯕ ꯀꯌꯥꯅ ꯉꯁꯥꯏꯒꯤ ꯅꯤꯡꯊꯧꯒꯤ ꯃꯃꯥꯡꯗ ꯍꯦꯛ ꯉꯝꯖꯕ ꯎꯠꯄꯒꯤ ꯃꯑꯣꯡ꯫ ꯑꯗꯒꯤ ꯑꯃꯨꯛꯁꯨ ꯃꯁꯤ ꯃꯃꯥꯡꯉꯩꯗꯗꯤ ꯐꯝꯅꯥꯏꯕꯃꯛ ꯍꯧꯒꯠꯇꯅ ꯌꯥꯝꯅ ꯆꯤꯡ ꯂꯦꯝꯅ ꯅꯤꯡꯊꯧꯒꯤ ꯃꯃꯥꯡꯗ ꯊꯧꯒꯜ ꯇꯧꯕꯒꯤ ꯆꯠꯅꯕꯤꯁꯨ ꯑꯗꯨꯃꯛ ꯂꯩꯔꯝꯃꯤ꯫ ꯑꯗꯨꯅ ꯍꯧꯖꯤꯛꯇꯤ ꯃꯗꯨ ꯀꯌꯥ ꯃꯗꯨ ꯃꯇꯝꯁꯤ ꯇꯦꯟꯁꯤꯜꯂꯛꯄꯅꯦ ꯈꯪꯗꯦ, ꯑꯃꯅꯤ ꯈꯪꯗꯦ, ꯃꯗꯨꯒꯨꯝꯕꯒꯤ ꯊꯧꯔꯝꯁꯦ ꯁꯝꯖꯟꯕꯒꯨꯝꯅ ꯑꯗꯨꯝ ꯎꯏ꯫ ꯑꯗꯨꯃꯛ ꯆꯠꯅꯔꯤ ꯍꯥꯏꯅꯁꯨ ꯑꯗꯨꯝ ꯍꯥꯏꯕ ꯌꯥꯏ꯫ ꯑꯗꯨꯗꯒꯤꯗꯤ ꯑꯩꯈꯣꯏꯅ ꯏꯅꯤꯡꯊꯧꯅ ꯄꯥꯝꯖꯕꯒꯤ ꯃꯇꯨꯡ ꯏꯟꯅ ꯑꯩꯈꯣꯏꯒꯤ ꯊꯦꯡꯒꯧ ꯆꯣꯡꯕꯒꯤ ꯆꯠꯅꯕꯤ ꯑꯃꯁꯨ ꯏꯅꯤꯡꯊꯧꯒꯤ ꯌꯥꯊꯪ ꯃꯇꯨꯡ ꯏꯟꯅ ꯑꯗꯨꯃꯛ ꯄꯥꯡꯊꯣꯛꯄꯒꯤ ꯆꯠꯅꯕꯤ ꯈꯔꯁꯤ ꯑꯩꯈꯣꯏꯅ ꯎꯕ ꯍꯧꯖꯤꯛ ꯍꯧꯖꯤꯛ ꯆꯠꯅꯔꯤ ꯍꯥꯏꯕ ꯇꯥꯔꯦ꯫ ꯑꯁꯨꯃꯥꯏꯅ ꯑꯗꯨꯒꯨꯝꯕꯁꯤꯡ ꯀ꯭ꯋꯥꯛ ꯇꯥꯟꯕꯒꯤ ꯃꯇꯝ ꯑꯁꯤꯗ ꯑꯩꯈꯣꯏꯅ ꯄꯥꯡꯊꯣꯛꯏ꯫ ꯑꯗꯣ ꯍꯧꯖꯤꯛꯀꯤꯗꯨꯗ ꯊꯦꯡꯒꯧ ꯆꯣꯡꯕ ꯍꯥꯏꯅ ꯑꯩꯈꯣꯏ ꯑꯗꯨꯝ ꯆꯍꯤ ꯈꯔꯁꯤꯗ ꯑꯩꯅꯁꯨ ꯑꯗꯨꯝ ꯎꯖꯕ ꯍꯥꯏꯇꯥꯔꯦ, ꯀ꯭ꯋꯥꯛ ꯇꯥꯟꯕꯁꯤꯗ꯫ ꯑꯗꯣ ꯊꯦꯡꯒꯧ ꯆꯣꯡꯕꯁꯤꯒꯤ ꯃꯔꯨ ꯑꯣꯏꯕꯁꯦ ꯀ꯭ꯋꯥꯛ ꯇꯥꯟꯕꯁꯤꯗ ꯃꯁꯤ ꯌꯥꯎꯗ ꯌꯥꯗꯕ ꯑꯃ ꯑꯣꯏꯕ꯭ꯔꯥ, ꯅꯠꯇ꯭ꯔꯒꯅ? ꯃꯁꯤ ꯏꯅꯤꯡꯊꯧꯅ ꯄꯥꯝꯕꯒꯤ ꯃꯇꯨꯡ ꯏꯟꯅ ꯑꯩꯈꯣꯏꯒꯤ ꯑꯁꯤꯒꯨꯝꯕ ꯌꯥꯝꯅ ꯇꯥꯡꯉꯕ ꯑꯗꯨꯒꯨꯝꯕ ꯉꯁꯥꯏ ꯊꯦꯡꯒꯧꯒꯤ ꯑꯣꯏꯕ ꯃꯍꯩꯁꯦ ꯄꯨꯕ ꯃꯤꯁꯤ ꯋꯥꯠꯂꯛꯄ꯫ ꯍꯣꯏ꯫ ꯃꯔꯨ ꯑꯣꯏꯅ ꯑꯗꯨ ꯃꯥꯒꯤ ꯑꯩꯈꯣꯏꯒꯤ ꯌꯣꯛꯈꯠꯄꯒꯤ ꯃꯑꯣꯡ ꯑꯃꯗ, ꯍꯣꯏ꯫ ꯑꯗꯨꯒ ꯃꯥꯡꯗꯅꯕ꯫ ꯃꯥꯡꯗꯅꯕ, ꯑꯗꯨꯒ ꯊꯦꯡꯒꯧꯁꯤꯒꯤ ꯃꯇꯤꯛ ꯃꯌꯥꯏꯒꯤ ꯃꯥꯗꯤ ꯌꯥꯝꯅ ꯇꯣꯉꯥꯟꯈ꯭ꯔꯦ꯫ ꯑꯗꯨꯒꯨꯝꯕꯁꯤꯡ ꯑꯗꯣ ꯅꯤꯡꯁꯤꯡꯅꯅ ꯊꯝꯍꯧꯅꯕꯒꯤ ꯋꯥꯈꯜꯂꯣꯟ ꯑꯗꯨꯗ ꯇꯧꯕꯅꯤ꯫ ꯑꯗꯨꯅ ꯊꯦꯡꯒꯧꯒꯤ ꯃꯇꯤꯛ ꯃꯌꯥꯏꯁꯤꯗꯤ ꯃꯥꯗꯤ ꯊꯥꯗꯅ ꯂꯣꯏꯕ ꯅꯠꯇꯦ꯫ ꯑꯗꯨꯅ ꯍꯧꯖꯤꯛꯀꯤ ꯃꯇꯝ ꯑꯁꯤꯗ, ꯑꯣꯜꯂꯛꯄ ꯃꯇꯝ ꯑꯁꯤꯗ ꯃꯥꯡꯈꯤꯕ ꯇꯥꯔꯦ ꯍꯥꯏꯗꯅ ꯏꯅꯤꯡꯊꯧꯒꯤ ꯁꯅꯥ ꯄꯨꯛꯅꯤꯡꯅ ꯈꯟꯕꯤꯗꯅ ꯑꯁꯤꯒꯨꯝꯕ ꯊꯧꯔꯝ ꯑꯁꯦ ꯃꯁꯤ ꯏꯅꯤꯡꯊꯧꯅ ꯄꯥꯝꯖꯕꯒꯤ ꯇꯧꯍꯟꯕꯅꯤ ꯍꯥꯏꯕ ꯋꯥꯐꯝꯁꯦ ꯊꯝꯖꯒꯦ꯫ ꯂꯥꯟꯆꯤꯡ ꯄꯨꯔꯦꯜ ꯍꯥꯏꯇꯥꯔꯦ, ꯉꯁꯥꯏ ꯂꯥꯟꯆꯤꯡ ꯄꯨꯔꯦꯜꯒꯤ ꯋꯥꯔꯤꯗꯨꯗ ꯑꯃꯨꯛ ꯂꯥꯛꯆꯔꯀꯥꯟꯗ, ꯂꯥꯟꯆꯤꯡ ꯄꯨꯔꯦꯜ ꯑꯃꯒꯤ ꯃꯥꯒꯤ ꯆꯦꯟꯐꯝ ꯊꯣꯛꯄ ꯃꯇꯤꯛ ꯃꯌꯥꯏ ꯈꯔꯗꯤ ꯁꯣꯏꯗꯅ ꯂꯩꯔꯝꯒꯅꯤꯅ ꯈꯜꯂꯤ ꯑꯣꯖꯥ꯫ ꯑꯗꯣ ꯉꯁꯥꯏ ꯑꯣꯖꯥꯅꯕꯨꯗꯤ ꯃꯇꯦꯛ ꯑꯃ ꯄꯟꯕꯤꯈ꯭ꯔꯦ, ꯑꯗꯣ ꯈꯤꯇꯪ ꯁꯨꯒꯥꯏꯅ ꯑꯩꯈꯣꯏꯒꯤ ꯂꯥꯟꯆꯤꯡ ꯄꯨꯔꯦꯜ ꯑꯃꯒꯤ ꯆꯦꯟꯐꯝ ꯊꯣꯛꯄ ꯃꯇꯤꯛ ꯃꯌꯥꯏꯁꯤꯡ ꯅꯠꯇ꯭ꯔꯒ ꯀꯅꯥꯒꯨꯝꯕ ꯑꯃꯅ ꯂꯥꯟꯆꯤꯡ ꯄꯨꯔꯦꯜ ꯑꯃ ꯍꯌꯦꯡ, ꯍꯥꯏꯗꯤ ꯍꯧꯔꯛꯏꯕ ꯃꯤꯔꯣꯜꯁꯤꯡꯁꯤꯗ ꯂꯥꯟꯆꯤꯡ ꯄꯨꯔꯦꯜ ꯑꯃ ꯑꯣꯏꯕ ꯌꯥꯅꯕꯒꯤꯗꯃꯛꯇ ꯑꯩꯈꯣꯏ ꯀꯔꯤ ꯀꯔꯤ ꯇꯧꯔꯒꯗꯤ ꯅꯠꯇ꯭ꯔꯒꯅ ꯀꯔꯤ ꯀꯔꯤ ꯃꯇꯤꯛ ꯃꯌꯥꯏꯁꯤꯡ ꯆꯦꯜꯂꯒꯗꯤ ꯍꯥꯏꯕꯅꯆꯤꯡꯕ ꯃꯌꯥꯝꯗꯣ ꯍꯥꯏꯐꯦꯠꯇꯪ ꯊꯝꯕꯤꯔꯝꯕ ꯌꯥꯕ? ꯌꯥꯏ꯫ ꯃꯁꯤ ꯑꯩꯈꯣꯏꯅ ꯂꯥꯟꯆꯤꯡ ꯄꯨꯔꯦꯜ ꯑꯃ ꯑꯣꯏꯕ ꯌꯥꯕ ꯃꯤ ꯑꯁꯤ ꯊꯣꯏꯗꯣꯛꯅ ꯃꯉꯣꯟꯗ ꯂꯩꯒꯗꯕ ꯃꯇꯤꯛ ꯃꯌꯥꯏ ꯑꯁꯤ ꯊꯥꯔꯕꯗ ꯃꯔꯨ ꯑꯣꯏꯅ ꯑꯩꯈꯣꯏꯒꯤ ꯅꯤꯡꯊꯧ ꯀꯟꯒꯗꯕ, ꯅꯤꯡꯊꯧ ꯀꯟꯕ ꯉꯝꯕ, ꯑꯁꯤꯅ ꯑꯊꯣꯏꯕ ꯃꯇꯤꯛ ꯃꯌꯥꯏꯅꯤ꯫ ꯑꯗꯨꯒ ꯂꯣꯏꯅꯅ ꯃꯤꯌꯥꯝꯕꯨ ꯂꯨꯆꯤꯡꯕ ꯉꯝꯕ, ꯑꯩꯈꯣꯏꯒꯤ ꯃꯤ ꯉꯝꯕ, ꯃꯔꯨꯑꯣꯏꯅ ꯃꯃꯥꯡꯗ ꯊꯥꯕꯁꯤ ꯁꯥꯆꯤꯡ 100 ꯐꯥꯕ, ꯂꯥꯟꯆꯤꯡ 100 ꯐꯥꯕ ꯀꯀꯥꯏꯅ ꯑꯗꯨꯒꯨꯝꯕ ꯃꯇꯤꯛ ꯃꯌꯥꯏꯁꯦ ꯊꯥꯏ꯫ ꯑꯗꯨꯅ ꯃꯁꯤ ꯑꯩꯈꯣꯏꯅ ꯃꯥꯁꯤ ꯁꯥ ꯂꯥꯟꯗ ꯊꯣꯏꯗꯣꯛꯅ ꯍꯩꯔꯕ, ꯍꯩꯁꯤꯡꯉꯕ, ꯑꯗꯨꯒꯨꯝꯕ ꯃꯇꯤꯛ ꯃꯊꯧꯅꯥ ꯂꯩꯔꯕ, ꯑꯗꯨꯒ ꯃꯔꯧꯁꯤꯡ ꯃꯍꯩ ꯅꯤꯡꯊꯤꯖꯅ ꯂꯩꯕ ꯑꯗꯨꯒꯨꯝꯕ ꯅ ꯈꯜꯂꯤ꯫ ꯂꯣꯏꯅꯅ ꯃꯤꯌꯥꯝꯕꯨ ꯆꯤꯡꯗꯅ ꯄꯨꯕ ꯉꯝꯒꯗꯕ ꯑꯗꯨꯒꯨꯝꯕ ꯃꯇꯤꯛ ꯃꯌꯥꯏꯗꯨꯅꯤ ꯃꯉꯣꯟꯗ ꯆꯦꯟꯒꯗꯕꯁꯦ꯫ ꯑꯗꯣ ꯍꯧꯖꯤꯛꯀꯤꯗꯨꯗ ꯃꯇꯤꯛ ꯃꯌꯥꯏꯁꯤꯡꯗꯨꯗ ꯈꯤꯇꯪ ꯑꯩꯈꯣꯏꯒꯤ ꯍꯥꯞꯆꯤꯟꯖꯔꯀꯥꯟꯗ ꯉꯁꯥꯏꯒꯤ ꯃꯥꯒꯤ ꯃꯇꯤꯛ ꯃꯌꯥꯏꯁꯤꯡꯗꯨꯒꯤ ꯃꯊꯛꯇ ꯃꯥꯅ ꯑꯩꯈꯣꯏꯒꯤ ꯃꯥꯒꯤ ꯄꯨꯟꯁꯤꯁꯤꯗ ꯍꯥꯏꯇꯥꯔꯦ, ꯁꯤꯒꯨꯝꯕꯗꯤ ꯇꯧꯕ ꯌꯥꯗꯦ, ꯁꯤꯒꯨꯝꯕꯗꯤ ꯇꯧꯕꯗ ꯃꯗꯨꯒꯤ ꯃꯉꯣꯟꯗ ꯀꯩ ꯍꯥꯏꯅꯤ, ꯑꯩꯈꯣꯏꯒꯤ ꯃꯤꯌꯥꯝꯅ ꯌꯥꯗꯕ ꯍꯥꯏꯒꯗ꯭ꯔꯥ, ꯅꯠꯇ꯭ꯔꯒꯅ ꯃꯁꯤꯒꯨꯝꯕ ꯇꯧꯕ ꯃꯤꯗꯨꯗꯤ ꯂꯥꯟꯖꯤꯡ ꯄꯨꯔꯦꯜ ꯑꯣꯏꯕ ꯌꯥꯗꯦꯒ ꯍꯥꯏꯕꯒꯨꯝꯕꯗꯤ ꯂꯩꯕ꯭ꯔꯣ, ꯑꯣꯖꯥ? ꯃꯁꯤ ꯃꯉꯣꯟꯗ ꯃꯔꯨ ꯑꯣꯏꯅ ꯃꯁꯥꯗ ꯁꯣꯏꯅꯥꯏꯕ ꯂꯩꯕ ꯌꯥꯗꯦ꯫ ꯍꯥꯏꯗꯤ ꯃꯉꯣꯟꯗ ꯑꯁꯣꯟꯕ ꯍꯥꯏꯕ ꯃꯐꯝ ꯑꯁꯤ ꯂꯩꯕ ꯌꯥꯗꯦ꯫ ꯉꯁꯥꯏꯒꯤ ꯂꯩꯍꯟꯗꯕ ꯍꯥꯏꯇꯥꯔꯦ꯫ ꯑꯗꯨꯒꯨꯝꯕ ꯉꯁꯥꯏꯒꯤ ꯃꯇꯤꯛ ꯃꯊꯧꯅꯥ ꯂꯩꯕ, ꯃꯉꯣꯟꯗ ꯌꯦꯡꯉꯨ ꯌꯦꯡꯉꯨꯕꯗ ꯍꯥꯏꯗꯤ ꯃꯇꯤꯛ ꯆꯥꯔꯦ ꯍꯥꯏꯅ ꯈꯟꯕ, ꯑꯗꯨꯒꯨꯝꯕ ꯃꯤꯁꯤꯡ, ꯃꯔꯨꯑꯣꯏꯅ ꯃꯉꯣꯟꯗ ꯊꯧꯅꯥ ꯐꯕ, ꯑꯗꯨꯒ ꯉꯁꯥꯏꯒꯤ ꯃꯤꯌꯥꯝꯕꯨ ꯆꯤꯡꯕ ꯉꯝꯒꯗꯕ, ꯑꯗꯒꯤ ꯂꯣꯏꯅꯅ ꯅꯤꯡꯊꯧ ꯀꯟꯕ ꯉꯝꯒꯗꯕ ꯍꯥꯏꯕꯁꯤꯅ ꯑꯊꯣꯏꯕ ꯒꯨꯟꯅꯤ꯫ ꯑꯊꯣꯏꯕꯗꯤ ꯑꯣꯏꯕ꯫ ꯑꯗꯨꯅ ꯅꯤꯡꯊꯧ ꯀꯩꯒꯨꯝꯕ ꯁꯦ ꯁꯥꯟꯐꯝ ꯂꯥꯛꯐꯝꯗ ꯀꯤꯗꯅ ꯆꯦꯟꯕ ꯑꯗꯨꯒꯨꯝꯕꯁꯤ ꯌꯥꯗꯦ꯫ ꯑꯗꯨꯅ ꯅꯤꯡꯊꯧꯒꯤꯗꯃꯛꯇ ꯊꯋꯥꯏ ꯀꯠꯊꯣꯛꯄ ꯉꯝꯕ, ꯑꯗꯨꯒꯨꯝꯕ ꯍꯥꯏꯕꯁꯤꯅ ꯑꯊꯣꯏꯕ ꯃꯥꯒꯤ ꯃꯇꯤꯛꯅꯤ꯫ ꯑꯩꯈꯣꯏꯒꯤ ꯂꯥꯡꯖꯤꯡ ꯄꯨꯔꯦꯜꯒꯤ ꯃꯈꯥꯗ ꯂꯩꯕꯁꯤ ꯃꯥꯒꯤ ꯑꯩꯈꯣꯏꯅ ꯇꯨꯂꯤ ꯌꯥꯏꯃ, ꯑꯗꯒꯤ ꯇꯣꯞ ꯒꯥꯔꯣꯠ, ꯑꯗꯒꯤ ꯁꯨꯃꯥꯏꯅ ꯇꯧꯗꯅ ꯉꯁꯥꯏꯒꯤ ꯂꯥꯟꯃꯤꯒꯤ ꯃꯥꯒꯤ ꯀꯥꯡꯕꯨꯁꯤꯡ, ꯑꯁꯤꯒꯨꯝꯕꯁꯤꯡꯁꯤ ꯃꯈꯥꯗ ꯑꯗꯨꯃꯛ ꯂꯩ꯫ ꯑꯗꯨꯒ ꯃꯁꯤꯒꯤ ꯃꯇꯝꯒꯤ ꯃꯇꯨꯡ ꯏꯟꯅ ꯃꯁꯤꯒꯤ ꯃꯃꯤꯡꯁꯤꯡ ꯍꯣꯡꯉꯛꯄ ꯑꯁꯤꯁꯨ ꯂꯩꯔꯦ꯫ ꯑꯩꯈꯣꯏꯒꯤ ꯁꯨꯕꯦꯗꯥꯔ ꯀꯥꯏꯅ ꯍꯥꯏꯕ ꯑꯗꯨꯒꯨꯝꯕ ꯉꯁꯥꯏꯒꯤ ꯕ꯭ꯔꯤꯇꯤꯁꯀꯤ ꯃꯇꯝꯗꯒꯤꯗꯤ ꯍꯥꯏꯇꯥꯔꯦ꯫ ꯑꯗꯨꯒꯨꯝꯕ ꯂꯣꯟꯒꯁꯤ ꯈꯔ ꯍꯣꯡꯉꯛꯄ ꯂꯩ꯫ ꯑꯩꯈꯣꯏꯅ ꯁꯨꯝ ꯎꯖꯕꯗ ꯑꯣꯖꯥꯅꯒ ꯑꯩꯈꯣꯏ ꯀ꯭ꯋꯥꯛ ꯇꯥꯟꯕ ꯆꯠꯄ ꯀꯩꯗꯧꯕ, ꯑꯗꯒꯤ ꯂꯩꯕꯥꯛꯀꯤ ꯅꯤꯡꯊꯧꯒꯤ ꯆꯍꯤꯒꯤ ꯃꯁꯤꯜꯁꯤꯡ ꯍꯥꯏꯇꯥꯔꯦ, ꯆꯠꯄꯁꯦ ꯑꯗꯨꯝ ꯎꯔꯦ꯫ ꯑꯗꯣ ꯑꯣꯖꯥꯒꯤ ꯐꯤꯖꯦꯠꯁꯦ ꯃꯇꯝ ꯃꯇꯝꯒꯤ ꯃꯇꯨꯡ ꯏꯟꯅ ꯑꯍꯣꯡꯕꯁꯨ ꯍꯥꯏꯇꯥꯔꯦ, ꯊꯕꯛ ꯊꯧꯔꯝꯗꯨꯒꯤ ꯃꯇꯨꯡ ꯏꯟꯅ ꯇꯧꯋꯦ꯫ ꯑꯗꯨꯕꯨ ꯇꯁꯦꯡ ꯇꯁꯦꯡꯅ ꯑꯩꯈꯣꯏꯅ ꯂꯥꯟꯆꯤꯡ ꯄꯨꯔꯦꯜ ꯑꯃꯅ ꯑꯩꯈꯣꯏꯒꯤ ꯁꯤꯒꯤ ꯐꯤꯖꯦꯠꯁꯤ ꯑꯩꯈꯣꯏ ꯂꯥꯟꯃꯤ ꯑꯣꯏꯇꯥꯔꯁꯨ ꯂꯥꯟꯃꯤꯒꯤ ꯑꯁꯨꯕ ꯐꯤꯖꯦꯠ ꯑꯃ ꯂꯩꯗꯅ ꯑꯣꯖꯥ, ꯑꯗꯨꯃꯥꯏꯅ ꯇꯧꯗꯅ ꯑꯩꯈꯣꯏ ꯂꯥꯟꯆꯤꯡ ꯄꯨꯔꯦꯜ ꯑꯃꯒꯤ ꯁꯦꯠꯀꯗꯕ ꯃꯥꯒꯤ ꯐꯤꯖꯦꯠꯀꯥꯗꯤ ꯂꯩꯕ꯭ꯔꯥ? ꯂꯩꯔꯒꯗꯤ ꯀꯔꯤ ꯀꯔꯤ? ꯃꯁꯤ ꯑꯩꯈꯣꯏꯒꯤ ꯀꯣꯛꯊꯣꯟ ꯀꯣꯌꯦꯠ, ꯉꯁꯥꯏꯒꯤ, ꯑꯗꯨꯒ ꯈꯨꯗꯥꯡ ꯌꯥꯏ, ꯈꯨꯕꯣꯝ ꯌꯥꯏ, ꯑꯗꯒꯤ ꯃꯥꯒꯤ ꯃꯇꯝꯒꯤ ꯃꯇꯨꯡ ꯏꯟꯅ ꯇꯥꯟ, ꯑꯗꯒꯤ ꯀꯩꯅꯣꯒꯁꯤ, ꯄꯥꯝꯕꯣꯝ ꯐꯥꯕꯤ ꯍꯥꯏꯕ ꯇꯥꯔꯦ, ꯑꯁꯤꯒꯨꯝꯕ ꯃꯥꯒꯤ ꯇꯥꯟ ꯐꯪꯕ ꯈꯣꯠꯄ, ꯑꯗꯒꯤ ꯃꯅꯥ ꯐꯤ, ꯑꯩꯈꯣꯏꯒꯤ ꯁꯥꯐꯤ ꯂꯥꯟꯐꯤ ꯍꯦꯛ ꯐꯪꯗꯅ ꯉꯝꯖꯕ ꯑꯗꯨꯃꯛ ꯀꯦꯗꯅ ꯍꯥꯏꯕ ꯇꯥꯔꯦ꯫ ꯑꯗꯨꯗ ꯑꯗꯨꯃꯥꯏꯅ ꯆꯠꯅꯕꯤ ꯑꯗꯨꯃꯛ ꯂꯩ꯫ ꯍꯦꯛ ꯅꯤꯡꯊꯧꯅ ꯃꯉꯣꯟꯗ ꯄꯤꯔꯤꯕ ꯉꯁꯥꯏꯒꯤ ꯃꯥꯒꯤ ꯐꯝꯗꯨꯒ ꯆꯥꯟꯅꯕ ꯃꯑꯣꯡꯗ ꯑꯗꯨꯒꯨꯝꯕ ꯃꯅꯥꯅꯆꯤꯡꯕ ꯂꯩꯗꯅ, ꯑꯁꯤꯒꯨꯝꯕꯁꯤ ꯄꯖꯦꯡ ꯊꯦꯠꯄ ꯀꯩꯗꯧꯕ ꯑꯗꯨꯒꯤ ꯆꯠꯅꯕꯤ ꯑꯗꯨꯃꯛ ꯂꯩꯕꯖꯥꯠꯅꯤ꯫ ꯍꯣꯏ꯫ ꯑꯗꯣ ꯑꯩꯈꯣꯏꯅ ꯁꯨꯝ ꯑꯣꯖꯥꯅꯒ ꯁꯦꯠꯄꯗ ꯑꯩꯈꯣꯏ ꯈꯥꯃꯦꯟ ꯆꯠꯄ ꯍꯥꯏꯇꯥꯔꯦ, ꯈꯥꯃꯨ ꯆꯠꯄ ꯍꯥꯏꯅꯕꯗꯣ ꯍꯧꯖꯤꯛꯄꯨꯗꯤ ꯈꯥꯃꯦꯟ ꯆꯠꯄ ꯍꯥꯏꯔ ꯈꯪꯅꯔꯦ꯫ ꯈꯥꯃꯦꯟ ꯆꯠꯄꯁꯤ ꯑꯗꯨꯝ ꯑꯩꯈꯣꯏ ꯃꯇꯦꯛ ꯑꯃꯇꯪ ꯁꯨꯝ ꯄꯟꯖꯔ, ꯑꯣꯖꯥꯅ ꯐꯩꯖꯣꯝ ꯑꯣꯏꯅ ꯁꯦꯠꯄ ꯑꯩꯈꯣꯏ ꯑꯗꯨꯝ ꯎꯖꯔꯦ꯫ ꯃꯁꯤꯗꯤ ꯑꯣꯖꯥ ꯑꯩꯈꯣꯏꯒꯤ ꯁꯦꯅꯥꯄꯇꯤ ꯑꯣꯏꯔꯀꯥꯟꯗ ꯄꯤꯒꯗꯕ꯭ꯔꯥ, ꯅꯠꯇ꯭ꯔꯒꯅ ꯁꯦꯅꯥꯄꯇꯤ ꯑꯣꯏꯗ꯭ꯔꯤꯉꯩꯗ ꯑꯗꯨꯝ ꯄꯤꯅꯕꯒꯤ? ꯃꯁꯤꯗꯤ ꯃꯅꯥ ꯐꯤꯒꯤ ꯄꯣꯠꯁꯤꯗꯤ ꯅꯤꯡꯊꯧꯅ ꯉꯁꯥꯏꯒꯤ ꯑꯩꯈꯣꯏ ꯂꯥꯡꯖꯤꯡ ꯄꯨꯔꯦꯟꯒꯤꯗ ꯅꯠꯇꯅ ꯅꯤꯡꯊꯧꯅ ꯑꯩꯈꯣꯏꯒꯤ ꯁꯤꯃꯗꯤ ꯑꯩꯈꯣꯏ ꯃꯅꯥ ꯐꯤ ꯐꯪꯕ ꯌꯥꯔꯦ ꯍꯥꯏꯕꯅꯆꯤꯡꯕ ꯈꯥꯃꯨ ꯆꯠꯄ ꯑꯁꯤꯒꯨꯝꯕꯒꯤ ꯁꯤꯗꯤ ꯑꯗꯨꯃꯛ ꯀꯩ ꯍꯥꯏꯔꯦ, ꯑꯊꯣꯏꯕ ꯑꯩꯈꯣꯏꯒꯤ ꯃꯤꯁꯤꯡꯗ ꯃꯥꯅ ꯄꯤꯕ ꯈꯨꯗꯣꯜꯅꯤ꯫ ꯑꯗ ꯃꯥꯒꯤ ꯑꯗꯨꯒꯨꯝꯕꯒꯤ ꯏꯀꯥꯏ ꯈꯨꯝꯅꯕ ꯍꯥꯏꯕ ꯇꯥꯔꯦ꯫ ꯍꯣꯏ꯫ ꯑꯗꯨꯅ ꯂꯥꯡꯖꯤꯡ ꯄꯨꯔꯦꯟ ꯑꯃꯒꯤꯗꯤ ꯃꯥꯒꯤꯗꯤ ꯉꯁꯥꯏꯒꯤ ꯍꯥꯟꯅ ꯃꯅꯥ ꯐꯤ ꯐꯪꯕꯁꯨ ꯌꯥꯏ꯫ ꯍꯣꯏ꯫ ꯀꯩꯁꯨ ꯀꯥꯏꯗꯦ꯫ ꯃꯌꯥꯝꯗꯨꯗꯒꯤ ꯂꯥꯡꯖꯤꯡ ꯄꯨꯔꯦꯟ ꯍꯥꯏꯕꯁꯤ ꯃꯇꯤꯛ ꯆꯥꯔꯦ ꯍꯥꯏꯅ ꯈꯜꯂꯛꯄꯅꯤꯅ꯫ ꯑꯗꯨꯅ ꯂꯥꯡꯖꯤꯡ ꯄꯨꯔꯦꯟ ꯐꯪꯉꯀꯥꯟꯗ ꯈꯥꯃꯨ ꯆꯠꯄ ꯄꯤꯕꯒꯤ ꯋꯥꯁꯤꯗꯤ ꯊꯣꯏꯗꯣꯛꯅ ꯂꯩꯇꯦ꯫ ꯍꯥꯟꯅ ꯑꯗꯨꯝ ꯐꯪꯉꯅꯦꯕ꯫ ꯍꯥꯟꯅ ꯑꯗꯨꯃꯛ ꯃꯥꯒꯤ ꯃꯇꯨꯡ ꯏꯟꯅ ꯑꯗꯨꯝ ꯃꯌꯥꯝꯗꯒꯤ ꯈꯟꯒꯠꯂꯛꯄꯅꯤ꯫ ꯑꯗꯩ ꯂꯥꯡꯖꯤꯡ ꯄꯨꯔꯦꯜ ꯍꯥꯏꯁꯤꯃꯛꯇꯕꯨ ꯍꯥꯟꯅ ꯃꯌꯥꯝꯗꯒꯤ ꯈꯟꯒꯠꯂꯕꯅꯤꯅ, ꯍꯥꯟꯅ ꯑꯗꯨꯝ ꯑꯌꯥꯝꯕ ꯃꯇꯝꯗ ꯃꯅꯥ ꯐꯤ ꯐꯪꯉꯕ, ꯐꯪꯉꯕ ꯑꯗꯨꯝ ꯁꯥꯁꯤꯡ 100, ꯂꯥꯟꯁꯤꯡ 100 ꯐꯥꯔꯕ꯫ ꯅꯤꯡꯊꯧꯀꯣꯟꯗ ꯃꯥꯒꯤ ꯃꯇꯝ ꯀꯨꯏꯅ ꯂꯩꯔꯛꯑꯕ ꯍꯥꯏꯒꯗ꯭ꯔꯥ? ꯃꯇꯝ ꯀꯨꯏꯅ ꯂꯩꯔꯛꯑꯕ ꯈꯪ ꯍꯩꯔꯕ ꯃꯤꯗꯨꯗꯒꯤ ꯀꯥꯔꯛꯄꯅꯤ꯫ ꯑꯌꯥꯝꯕ ꯑꯣꯏ꯫ ꯑꯣꯖꯥ, ꯌꯥꯝ ꯑꯔꯣꯏꯕ ꯑꯣꯏꯅ ꯑꯣꯖꯥ ꯀꯣꯏꯁꯟ ꯑꯝꯇꯪꯒ, ꯍꯥꯏꯗꯤ ꯁꯝꯂꯞꯅ ꯍꯥꯏꯇꯥꯔꯦ꯫ ꯑꯩꯈꯣꯏ ꯍꯧꯖꯤꯛꯀꯤ ꯃꯇꯝꯁꯤꯗ ꯑꯩꯈꯣꯏ ꯃꯤꯌꯥꯝꯅꯕꯨꯗꯤ ꯍꯧꯖꯤꯛꯁꯦ ꯑꯩꯈꯣꯏꯒꯤ ꯗꯦꯃꯣꯀ꯭ꯔꯦꯁꯤꯒꯤ ꯆꯠꯄ ꯂꯩꯕꯥꯛ ꯑꯃ ꯑꯣꯏꯅ ꯂꯩꯔꯒꯁꯨ, ꯑꯩꯈꯣꯏ ꯍꯧꯖꯤꯛ ꯑꯩꯈꯣꯏ ꯅꯤꯡꯊꯧ ꯂꯩꯔꯤ, ꯏꯅꯤꯡꯊꯧ ꯂꯩꯁꯦꯝꯕ ꯁꯅꯥꯖꯥꯎꯕꯁꯨ ꯑꯗꯨꯝ ꯂꯩꯕꯤꯔꯤ꯫ ꯑꯗ ꯍꯧꯖꯤꯛꯀꯤ ꯃꯇꯝꯁꯤꯗ ꯍꯥꯏꯇꯥꯔꯦ ꯑꯣꯖꯥ, ꯑꯩꯈꯣꯏꯒꯤ ꯁꯨꯃꯥꯏꯅ ꯑꯩꯈꯣꯏꯒꯤ ꯑꯣꯖꯥ ꯍꯣꯏꯅ ꯆꯍꯤ ꯈꯨꯗꯤꯡꯒꯤ ꯁꯅꯥ ꯀꯣꯅꯨꯡꯒꯤ ꯃꯤꯠꯌꯦꯡ ꯃꯈꯥꯗ, ꯏꯅꯤꯡꯊꯧꯒꯤ ꯃꯤꯠꯌꯦꯡ ꯃꯈꯥꯗ ꯊꯕꯛ ꯊꯧꯔꯝ ꯃꯌꯥꯝ ꯑꯃ ꯇꯧꯕꯤꯗꯅ ꯑꯣꯖꯥ, ꯂꯥꯏꯅꯤꯡ ꯂꯥꯏꯁꯣꯟꯒ ꯃꯔꯤ ꯂꯩꯅꯕ ꯃꯁꯤ ꯃꯌꯥꯝꯁꯦ ꯑꯩꯈꯣꯏ ꯍꯧꯖꯤꯛꯀꯤ ꯃꯇꯝꯁꯤꯗ ꯃꯁꯤ ꯃꯔꯨ ꯑꯣꯏꯅꯕꯨꯗꯤ ꯇꯧꯔꯤꯅꯤ꯫ ꯑꯗꯨꯗ ꯃꯁꯤꯒꯤ ꯀꯌꯥꯃꯨꯛ ꯌꯥꯝꯅ ꯃꯔꯨ ꯑꯣꯏꯒꯦ? ꯃꯁꯤ ꯇꯧꯗ꯭ꯔꯒꯗꯤ ꯑꯩꯈꯣꯏꯒꯤ ꯀꯩꯅꯣꯁꯤꯗ ꯃꯥꯡꯖꯕ ꯂꯩꯒꯗ꯭ꯔꯥ, ꯅꯠꯇ꯭ꯔꯒꯅ ꯑꯀꯥꯏꯕ ꯀꯔꯤ ꯀꯔꯤ ꯂꯩꯔꯛꯄ ꯌꯥꯏ ꯑꯣꯖꯥ? ꯁꯤꯝꯇꯪ꯫ ꯃꯁꯤ ꯉꯁꯥꯏ ꯃꯀꯣꯛꯇꯁꯨ ꯍꯥꯏꯐꯦꯠ ꯄꯟꯈ꯭ꯔꯦ꯫ ꯍꯣꯏ꯫ ꯑꯩꯈꯣꯏꯅ ꯚꯥꯔꯠꯀꯤ ꯐꯤꯕꯥꯟꯅꯨꯡꯗ ꯇꯤꯜꯂꯕ ꯃꯇꯨꯡꯗ, ꯅꯤꯡꯊꯧꯒꯤ ꯃꯊꯛꯇꯒꯤ ꯅꯤꯡꯊꯧꯒꯤ ꯊꯧꯗꯥꯡ ꯍꯥꯏꯕ ꯇꯥꯔꯦ, ꯂꯩꯉꯥꯛꯄꯒꯤ ꯑꯣꯏꯕ, ꯂꯩꯕꯥꯛ ꯉꯥꯛꯄꯒꯤ ꯊꯧꯗꯥꯡꯁꯦ ꯚꯥꯔꯠꯇ ꯁꯤꯟꯅꯔꯦ꯫ ꯁꯤꯟꯅꯔꯕ ꯃꯇꯨꯡꯗ, ꯃꯈꯣꯏꯒꯤ ꯃꯔꯖꯔ ꯑꯦꯒ꯭ꯔꯤꯃꯦꯟꯒꯤ ꯃꯇꯨꯡ ꯏꯟꯅ ꯃꯗꯨꯗ ꯍꯥꯏꯔꯤꯕꯁꯤ ꯑꯩꯈꯣꯏ ꯂꯩꯕꯥꯛꯇꯨꯒꯤ ꯀꯜꯆꯔꯒꯤ, ꯏꯅꯥꯠꯀꯤ ꯑꯣꯏꯕ, ꯀꯁꯇꯝꯒꯤ ꯑꯣꯏꯕ꯫ ꯀꯁꯇꯝꯒꯤ ꯑꯣꯏꯕ ꯑꯗꯨꯒꯨꯝꯕ ꯊꯧꯗꯥꯡꯁꯤꯡꯁꯤꯗꯤ ꯑꯗꯨꯃꯛ ꯏꯅꯤꯡꯊꯧꯒꯤ ꯃꯁꯥꯗ ꯃꯥꯅ ꯂꯣꯏꯅꯗꯅ ꯑꯗꯨꯃꯛ ꯂꯩꯔꯤ꯫ ꯂꯩꯕꯥꯛ ꯑꯃ ꯂꯩꯕꯒꯤ ꯆꯠꯅꯔꯤꯕ ꯑꯩꯈꯣꯏꯒꯤ ꯀꯁꯇꯝꯒꯤ ꯑꯣꯏꯕ, ꯏꯪꯒ꯭ꯔꯥꯖꯤꯗ ꯍꯥꯏꯔꯒꯀꯣ, ꯑꯁꯨꯃꯥꯏꯅ ꯇꯧꯅ ꯑꯩꯈꯣꯏꯒꯤ ꯆꯠꯅꯕꯤꯒꯤ ꯑꯣꯏꯕ ꯃꯁꯤꯗꯤ ꯏꯅꯤꯡꯊꯧꯅ ꯑꯗꯨꯃꯛ ꯉꯁꯤꯐꯥꯎꯗ ꯑꯗꯨꯃꯛ ꯉꯥꯛꯑꯒ ꯂꯩꯔꯤ꯫ ꯑꯗꯨꯅ ꯏꯅꯤꯡꯊꯧꯒꯤ ꯃꯈꯥꯗ ꯍꯧꯖꯤꯛ ꯍꯧꯖꯤꯛꯇꯤ ꯎꯇ꯭ꯔꯥ ꯁꯪꯂꯦꯟ, ꯁꯅꯥ ꯀꯣꯅꯨꯡ ꯍꯥꯏꯗꯅ ꯎꯇ꯭ꯔꯥ ꯁꯪꯂꯦꯟꯁꯤꯅ ꯑꯌꯥꯝꯕ ꯃꯁꯤꯒꯤ ꯊꯧ ꯑꯁꯦ ꯑꯃꯠꯇ ꯁꯣꯏꯗꯅ, ꯑꯁꯣꯏꯕ ꯉꯥꯝꯕ ꯑꯇꯠ ꯑꯈꯝ ꯍꯥꯏꯕꯗꯨ ꯂꯩꯇꯅ ꯉꯁꯤꯐꯥꯎꯕꯗ ꯑꯗꯨꯃꯛ ꯆꯠꯊꯔꯤ꯫ ꯃꯁꯤ ꯑꯗꯨꯃꯛ ꯃꯩꯇꯩ ꯍꯥꯏꯕ, ꯑꯩꯈꯣꯏꯒꯤ ꯀꯪꯂꯩꯄꯥꯛ ꯍꯥꯏꯕ ꯑꯁꯤꯅ ꯂꯩꯔꯤ ꯃꯈꯩꯗꯤ ꯇꯠꯄ ꯀꯥꯡꯕ ꯅꯥꯏꯗꯅ ꯑꯗꯨꯃꯛ ꯆꯠꯊꯗꯨꯅ ꯂꯩꯒꯅꯤ꯫ ꯍꯥꯏꯗꯤ ꯃꯁꯤ ꯃꯩꯇꯩ ꯍꯥꯏꯕ ꯈꯨꯟꯅꯥꯏꯁꯤꯅꯕꯨ ꯍꯦꯛ ꯂꯩꯔꯤꯈꯩꯗꯤ ꯑꯗꯨꯝ ꯃꯨꯠꯂꯔꯣꯏꯗꯕ ꯍꯥꯏꯇꯥꯔꯦ꯫ ꯃꯨꯠꯂꯔꯣꯏꯗꯕ꯫ ꯑꯗꯨꯒ ꯑꯩꯈꯣꯏꯒꯤ ꯃꯤꯌꯥꯝꯁꯤꯅꯁꯨ ꯍꯧꯖꯤꯛꯁꯦ ꯒ꯭ꯌꯥꯟ ꯇꯥꯗꯕꯁꯦ ꯀꯩꯅꯣ ꯍꯥꯏ ꯀꯥꯟꯗ, ꯑꯩꯈꯣꯏ ꯗꯦꯃꯣꯀ꯭ꯔꯦꯁꯤ ꯆꯠꯄ ꯂꯩꯕꯥꯛ ꯑꯃꯅꯤ, ꯑꯩꯈꯣꯏ ꯏꯟꯗꯤꯌꯥꯒꯤ ꯐꯤꯕꯥꯟꯅꯨꯡꯗ ꯂꯩꯔꯒꯁꯨ ꯑꯩꯈꯣꯏꯒꯤ ꯂꯥꯏꯅꯤꯡ ꯂꯥꯏꯁꯣꯟꯒꯤ ꯑꯣꯏꯕ, ꯀꯁꯇꯃꯔꯤ ꯑꯣꯏꯕ, ꯃꯁꯤꯒꯤ ꯃꯌꯥꯝꯁꯤꯃꯗꯤ ꯏꯅꯤꯡꯊꯧꯅ ꯄꯥꯏ ꯍꯥꯏꯕꯁꯤ ꯃꯌꯥꯝꯅ ꯈꯪꯅꯗꯕꯗꯧꯅ ꯇꯧꯕ ꯍꯥꯏꯇꯥꯔꯦ꯫ ꯃꯁꯤꯃꯇꯪ ꯃꯌꯥꯝꯗꯁꯨ ꯈꯪꯍꯟꯅꯤꯡꯉꯤ ꯍꯥꯏꯇꯥꯔꯦ꯫ ꯃꯔꯨ ꯑꯣꯏꯅ ꯍꯧꯖꯤꯛꯀꯤ ꯑꯣꯏꯕꯗ ꯗꯦꯃꯣꯀ꯭ꯔꯦꯁꯤ ꯑꯅ ꯍꯥꯏꯕꯁꯦ, ꯃꯁꯤꯗ ꯑꯩꯈꯣꯏꯅ ꯄꯨꯛꯅꯤꯡꯒꯤ ꯋꯥꯔꯣꯜ ꯐꯣꯡꯗꯣꯛꯄꯗ ꯉꯁꯥꯏꯒꯤ ꯃꯗꯨꯒꯤ ꯃꯤꯌꯥꯝꯁꯤꯗ, ꯃꯤꯆꯝꯁꯤꯗ ꯃꯗꯨꯒꯤ ꯍꯛ ꯄꯤꯕꯗꯨꯅꯤ ꯃꯥꯅ ꯐꯣꯡꯗꯣꯛꯅꯤꯡꯕ꯫ ꯑꯗꯨꯕꯨ ꯗꯦꯃꯣꯀ꯭ꯔꯦꯁꯤꯁꯤꯅ ꯍꯥꯏꯔꯤꯕꯗꯤ ꯀꯔꯤꯅꯣ ꯑꯃꯨꯛ ꯍꯪꯕ ꯀꯥꯟꯗ, ꯑꯩꯈꯣꯏꯒꯤ ꯂꯩꯖꯔꯤꯕ ꯃꯥꯒꯤ ꯃꯥꯒꯤ ꯐꯨꯔꯨꯞꯁꯤꯡ, ꯃꯥꯒꯤ ꯃꯅꯥꯠꯁꯤꯡꯁꯦ, ꯃꯁꯤ ꯀꯥꯏꯗꯅ ꯃꯁꯤꯕꯨ ꯉꯥꯛꯅ ꯆꯠꯄꯗ ꯃꯥꯒꯤ ꯊꯧꯗꯥꯡ ꯑꯗꯨꯃꯛ ꯂꯩ ꯍꯥꯏꯕꯒꯤ ꯋꯥꯈꯜꯂꯣꯟꯗꯨꯅꯤ꯫ ꯑꯩꯈꯣꯏꯅ ꯗꯦꯃꯣꯀ꯭ꯔꯦꯁꯤ ꯆꯠꯂꯦ, ꯑꯩꯒꯤ ꯇꯧꯅꯤꯡꯕꯗ ꯇꯧꯕ ꯌꯥꯔꯦ ꯍꯥꯏꯗꯅ ꯑꯩꯒꯤ ꯃꯩꯇꯩ ꯑꯃ ꯑꯣꯏꯕꯒꯤ ꯑꯩꯒꯤ ꯆꯠꯅꯕꯤꯁꯦ ꯊꯥꯗꯣꯛꯇꯅ ꯍꯦꯛꯇ ꯑꯃꯗ ꯉꯁꯥꯏꯒꯤ ꯂꯧꯅꯤꯡꯕ ꯅꯠꯇ꯭ꯔ ꯆꯠꯅꯤꯡꯕ ꯃꯑꯣꯡꯗ ꯍꯧꯖꯤꯛꯇ ꯆꯠꯅꯔꯤꯕ ꯂꯥꯏꯅꯤꯡꯃꯛꯇ ꯑꯣꯏꯔꯁꯨ ꯉꯁꯥꯏꯒꯤ ꯗꯦꯃꯣꯀ꯭ꯔꯦꯁꯤꯅꯤ ꯍꯥꯏꯕ ꯃꯑꯣꯡꯗ ꯑꯩꯅ ꯉꯁꯥꯏꯒꯤ ꯑꯩꯈꯣꯏꯒꯤ ꯏꯅꯤꯡꯊꯧꯅ ꯃꯇꯝ ꯑꯃꯗ ꯑꯩꯈꯣꯏ ꯒꯧꯔꯤꯌꯥ ꯆꯠꯈꯤꯕꯗꯨꯗꯤ ꯏꯅꯤꯡꯊꯧꯒꯤ ꯑꯄꯥꯝꯕꯒꯤ ꯃꯇꯨꯡ ꯏꯟꯅ ꯆꯠꯈ꯭ꯔꯦ꯫ ꯃꯥꯅꯦ, ꯃꯥꯅꯦ꯫ ꯍꯧꯖꯤꯛꯇ ꯑꯍꯣꯡꯕꯗ ꯉꯁꯤꯗꯤ ꯈ꯭ꯔꯤꯁꯇꯥꯟ ꯆꯠꯂꯅꯤ, ꯑꯗꯒꯤ ꯏꯁꯂꯥꯝ ꯆꯠꯂꯅꯤ ꯀꯥꯏꯅ ꯍꯥꯏꯕꯅꯆꯤꯡꯕ ꯂꯥꯛꯄꯁꯦ, ꯃꯁꯤꯗꯤ ꯌꯥꯝꯅ ꯇꯧꯍꯩꯗꯕ ꯗꯦꯃꯣꯀ꯭ꯔꯦꯁꯤꯒꯤ ꯋꯥꯍꯟꯊꯣꯛꯇꯣ ꯃꯗꯨ ꯂꯥꯟꯅ ꯄꯨꯕ꯫ ꯗꯦꯃꯣꯀ꯭ꯔꯦꯁꯤꯁꯦ ꯏꯟꯗꯤꯌꯥꯒꯤ ꯇꯧꯔꯤꯁꯤꯗꯤ ꯏꯟꯗꯤꯌꯥꯒꯤ ꯃꯅꯨꯡꯁꯤꯗ ꯀꯥꯡꯂꯨꯞ ꯐꯨꯔꯨꯞ ꯂꯥꯏꯅꯤꯡ ꯆꯠꯄꯁꯤꯡꯁꯦ ꯃꯌꯥꯝ ꯑꯃ ꯂꯩꯌꯦꯕ꯫ ꯃꯗꯨꯕꯨ ꯌꯣꯛꯈꯠꯆꯅꯕ, ꯃꯅꯤꯡ ꯇꯝꯅ ꯌꯣꯛꯈꯠꯅꯅꯕ ꯃꯉꯣꯟꯗ ꯄꯤꯕ ꯔꯥꯏꯠ ꯑꯃꯅꯦꯕ꯫ ꯃꯗꯨ ꯑꯩꯈꯣꯏꯅ ꯃꯗꯨꯒꯤ ꯔꯥꯏꯠ ꯑꯗꯨ ꯂꯥꯟꯅ ꯍꯟꯗꯅ ꯉꯁꯥꯏꯒꯤ ꯃꯁꯥꯒꯤ ꯃꯅꯥꯠ ꯊꯥꯗꯣꯛꯄ ꯍꯥꯏꯕꯁꯦ, ꯃꯁꯤ ꯑꯆꯧꯕ ꯑꯩꯈꯣꯏꯒꯤ ꯇꯥꯏꯕꯪ ꯃꯄꯨꯗ ꯂꯪꯖꯕ ꯄꯣꯠ ꯑꯃꯅꯤ ꯍꯥꯏꯕꯁꯦ ꯃꯁꯤꯁꯨ ꯍꯥꯏꯅꯤꯡꯉꯤ꯫ ꯑꯗꯨꯅ ꯉꯁꯤ ꯗꯦꯃꯣꯀ꯭ꯔꯦꯁꯤꯒꯤ ꯃꯇꯝ ꯑꯁꯤꯗ ꯑꯩꯈꯣꯏꯒꯤ ꯏꯅꯥꯠ, ꯑꯩꯒꯤ ꯍꯧꯔꯛꯂꯣꯟꯒꯤ ꯑꯣꯏꯕ ꯑꯁꯤꯒꯨꯝꯕ ꯏꯅꯥꯠ ꯂꯥꯏꯅꯤꯡ ꯆꯠꯅꯕꯤ ꯑꯁꯦ, ꯃꯁꯤ ꯀꯁꯇꯝ ꯑꯁꯦ ꯃꯁꯤ ꯉꯥꯛꯇꯅ, ꯏꯅꯤꯡ ꯇꯝꯅ ꯉꯥꯛꯇꯅ ꯆꯠꯅꯕ ꯁꯦ ꯆꯨꯝꯃꯤ꯫ ꯑꯗꯨꯃꯥꯏꯅ ꯇꯧꯗꯅ, ꯑꯗꯨ ꯅꯠꯇꯗꯅ ꯑꯇꯣꯞꯄ ꯉꯁꯥꯏꯒꯤ ꯃꯥꯒꯤ ꯃꯅꯥꯠ ꯊꯥꯗꯣꯛꯈ꯭ꯔꯒ ꯑꯇꯣꯞꯄ ꯑꯃꯗ ꯃꯥꯅ ꯄꯥꯝꯖꯔꯦ ꯅꯠꯇ꯭ꯔꯒ ꯇꯧꯔꯦ ꯍꯥꯏꯗꯅ ꯃꯥꯅ ꯆꯠꯂꯤꯕ ꯑꯁꯦ, ꯃꯁꯤꯗꯤ ꯌꯥꯝꯅ ꯇꯧꯍꯩꯗꯕ ꯑꯗꯨꯒꯨꯝꯕ ꯄꯣꯠ ꯑꯃꯅꯤ ꯍꯥꯏꯕꯁꯦ ꯑꯁꯤ ꯍꯥꯏꯅꯤꯡꯉꯤ꯫ ꯑꯗꯨꯅ ꯑꯩꯈꯣꯏꯅ ꯃꯍꯧꯁꯥꯒꯤꯗ ꯌꯦꯡꯕ ꯀꯥꯟꯗ ꯑꯩꯈꯣꯏ ꯁꯥ ꯉꯥ ꯅꯠꯇ꯭ꯔꯒ ꯂꯩꯔꯤꯕ ꯌꯨꯝꯁꯥꯒꯤ ꯂꯩꯔꯤꯕ ꯊꯋꯥꯏ ꯄꯥꯟꯕꯁꯤꯡ ꯑꯁꯦ, ꯃꯁꯤ ꯃꯥꯒꯤ ꯃꯥꯒꯤ ꯐꯨꯔꯨꯞ, ꯃꯥꯒꯤ ꯃꯥꯒꯤ ꯀꯥꯡꯂꯨꯞ ꯑꯗꯣ, ꯃꯁꯤ ꯃꯣꯏꯒꯤ ꯃꯆꯠ ꯑꯁꯤ ꯑꯗꯨꯝ ꯉꯁꯤ ꯐꯥꯎꯕꯗ ꯀꯥꯏꯗꯅ ꯑꯗꯨꯃꯛ ꯆꯠꯂꯤ꯫ ꯑꯁꯨꯃꯥꯏꯅ ꯇꯧꯗꯅ ꯑꯩꯈꯣꯏ ꯃꯤꯑꯣꯏꯕ ꯑꯁꯤꯁꯨ ꯃꯥꯒꯤ ꯃꯥꯒꯤ ꯐꯨꯔꯨꯞ ꯀꯥꯡꯂꯨꯞꯀꯤ ꯃꯇꯨꯡ ꯏꯟꯅ ꯃꯁꯤ ꯑꯩꯈꯣꯏꯅ ꯆꯠꯅꯕꯤ ꯀꯥꯡꯂꯣꯟ ꯑꯁꯤ ꯉꯥꯛꯇꯅ ꯆꯠꯄ ꯆꯨꯝꯃꯤ ꯍꯥꯏꯕꯁꯤꯃꯁꯨ ꯑꯩ ꯍꯥꯏꯗꯤ ꯑꯩꯈꯣꯏ ꯃꯩꯇꯩ ꯑꯃ ꯑꯣꯏꯔꯒꯗꯤ ꯃꯩꯇꯩ ꯑꯃ ꯑꯣꯏꯅ ꯍꯤꯡꯕ ꯍꯥꯏꯇꯥꯔꯦ꯫ ꯍꯥꯏꯗꯤ ꯃꯇꯝꯅꯤ ꯆꯥꯎꯈꯠꯂꯦ ꯍꯥꯏꯗꯅ ꯍꯧꯖꯤꯛꯇꯤ ꯃꯄꯥꯟ ꯂꯝꯒꯤ ꯋꯦꯁꯇꯔꯟꯒꯤ ꯀꯔꯤꯒꯤ ꯏꯊꯤꯜ ꯃꯌꯥꯝ ꯑꯃꯁꯨ ꯂꯩꯔꯦ꯫ ꯁꯤ ꯃꯌꯥꯝ ꯁꯤꯒꯤ ꯃꯔꯛꯁꯤꯗꯁꯨ ꯑꯩꯈꯣꯏ ꯃꯩꯇꯩ ꯑꯃ ꯑꯣꯏꯅ, ꯃꯩꯇꯩ ꯑꯃ ꯑꯣꯏꯅ ꯍꯤꯡꯕꯒꯤ, ꯃꯩꯇꯩ ꯑꯃ ꯑꯣꯏꯅ ꯋꯥꯈꯜ ꯈꯟꯕꯒꯤ ꯀꯩꯅꯣꯗꯨꯃꯇꯪ ꯂꯩꯔꯒꯗꯤ꯫ ꯃꯥꯅꯦ, ꯃꯥꯅꯦ꯫ ꯑꯁꯤꯅꯤ꯫ ꯑꯗꯨꯒ ꯑꯃꯨꯛꯁꯨ ꯑꯩꯈꯣꯏꯅ ꯑꯩꯈꯣꯏꯒꯤ ꯃꯅꯤꯄꯨꯔꯃꯛꯇꯗ, ꯏꯟꯗꯤꯌꯥꯒꯤ ꯑꯆꯧꯕꯁꯤ ꯅꯠꯇꯕꯗ, ꯃꯅꯤꯄꯨꯔꯁꯤꯗ ꯃꯩꯇꯩ ꯍꯥꯏꯕ ꯐꯨꯔꯨꯞ ꯑꯁꯤ ꯑꯩꯈꯣꯏ ꯃꯨꯠꯈꯤꯒꯗꯣꯔꯦꯅ ꯈꯜꯂꯤꯕ ꯁꯤꯒꯤ ꯃꯅꯨꯡꯁꯤꯗ ꯑꯃꯨꯛꯁꯨ ꯌꯥꯝꯅ ꯄꯤꯛꯄ, ꯉꯁꯥꯏꯒꯤ ꯑꯩꯈꯣꯏꯒꯤ ꯐꯨꯔꯨꯞ ꯃꯆꯥ ꯃꯆꯥ, ꯍꯥꯏꯗꯤ ꯀꯌꯥ ꯑꯃꯁꯨ ꯃꯅꯨꯡꯁꯤꯗ ꯌꯥꯎꯔꯤꯕꯅꯦꯕ꯫ ꯁꯦ ꯄꯨꯔꯨꯝ ꯍꯥꯏꯕ꯫ ꯑꯁꯤ ꯄꯨꯔꯨꯝ ꯍꯥꯏꯁꯦ ꯃꯤ 300ꯃꯨꯛꯇꯕꯨ ꯉꯥꯏꯔꯦ ꯀꯥꯏ ꯍꯥꯏꯕꯗꯧꯅ ꯅꯣꯡꯃ ꯑꯩ ꯇꯥꯖꯈꯤ꯫ ꯃꯗꯨꯃꯛ ꯆꯨꯝꯃꯝꯕ ꯆꯨꯝꯃꯝꯗꯕꯗꯨꯅ ꯑꯃ ꯑꯣꯏꯈ꯭ꯔꯒ, ꯑꯁꯨꯃꯥꯏꯅ ꯇꯧꯗꯅ ꯉꯁꯥꯏꯒꯤ ꯃꯈꯣꯏꯁꯤꯡꯗꯣ ꯃꯅꯤꯡ ꯇꯝꯅ ꯃꯈꯣꯏꯒꯤ ꯆꯠꯅꯕꯤ ꯑꯗꯣ ꯉꯥꯛꯁꯦꯟꯅꯅꯕꯒꯤ ꯑꯣꯏꯕ ꯗꯦꯃꯣꯀ꯭ꯔꯦꯁꯤꯁꯤꯅ ꯄꯤꯔꯤꯅꯦꯕ꯫ ꯔꯥꯏꯠ ꯍꯥꯏꯇꯥꯔꯦ꯫ ꯑꯗ ꯃꯣꯏ ꯃꯤ ꯈꯤꯇꯪ ꯉꯥꯏꯔꯦ ꯃꯗꯨ ꯑꯩꯈꯣꯏꯁꯦ ꯃꯩꯇꯩꯗ ꯁꯅꯥꯃꯍꯤꯗ ꯑꯣꯏꯅ ꯑꯣꯟꯁꯤꯟꯖꯔꯒꯦ ꯀꯥꯏꯅ ꯍꯥꯏꯕꯁꯦ, ꯃꯁꯤ ꯍꯥꯏꯍꯩꯗꯦ꯫ ꯑꯗꯩ ꯃꯣꯏꯗ ꯂꯩꯔꯝꯃꯤꯕ ꯃꯣꯏ ꯃꯄꯥ ꯃꯄꯨꯗꯨꯅ ꯊꯅꯝꯃꯤꯕ ꯃꯣꯏꯒꯤ ꯐꯖꯕ, ꯃꯣꯏꯒꯤ ꯃꯁꯛ ꯑꯗꯣ ꯑꯗꯨꯃꯛ ꯑꯃꯠꯇ ꯉꯥꯏꯔꯁꯨ ꯑꯗꯨꯝ ꯉꯥꯛꯇꯨꯅ ꯂꯩꯒꯗꯕꯅꯤ ꯍꯥꯏꯕ ꯋꯥꯐꯝꯁꯦ꯫ ꯃꯩꯇꯩꯕꯨ ꯑꯣꯏꯒꯦꯔꯥ, ꯄꯨꯔꯨꯝꯕꯨ ꯑꯣꯏꯒꯦꯔꯥ, ꯀꯕꯨꯏꯕꯨ ꯑꯣꯏꯒꯦꯔꯥ, ꯇꯥꯡꯈꯨꯜꯕꯨ ꯑꯣꯏꯒꯦꯔꯥ, ꯃꯁꯥ ꯃꯁꯥꯒꯤ ꯃꯄꯥ ꯃꯄꯨꯅ ꯊꯝꯕꯤꯔꯝꯃꯤꯕ ꯃꯥꯒꯤ ꯂꯥꯏꯅꯤꯡ ꯂꯥꯏꯁꯣꯟ, ꯃꯥꯒꯤ ꯆꯠꯅꯕꯤ, ꯐꯤꯖꯦꯠ ꯆꯥꯛꯆꯥ ꯃꯌꯥꯝꯁꯦ ꯑꯗꯨ ꯉꯥꯛꯑꯒ ꯑꯗꯨꯝ ꯊꯝꯕ ꯍꯥꯏꯇꯥꯔꯦ꯫ ꯑꯩꯈꯣꯏ ꯃꯤ ꯌꯥꯝꯕ ꯌꯥꯝꯗꯕ, ꯑꯗꯨ ꯃꯇꯝꯁꯤꯗꯗꯤ ꯈꯨꯗꯣꯡꯆꯥꯕ ꯈꯔ ꯐꯪꯅꯕꯒꯤꯗꯃꯛꯇ ꯂꯥꯏꯅꯤꯡ ꯑꯣꯟꯕꯁꯨ ꯃꯌꯥꯝ ꯂꯩ꯫ ꯍꯣꯏ, ꯉꯁꯥꯏꯒꯤ ꯄꯟꯗꯤ ꯄꯟꯅꯤꯡꯗꯦ, ꯑꯗꯨꯕꯨ ꯃꯥꯟ ꯆꯠꯂꯨꯕꯁꯤꯡꯁꯤ ꯌꯥꯝꯅ ꯃꯥꯒꯤ ꯌꯨꯝꯒꯤ ꯂꯩꯇ ꯂꯥꯏꯔꯒꯤ ꯋꯥꯈꯟꯗ ꯉꯁꯥꯏꯒꯤ ꯈꯨꯗꯣꯡꯆꯥꯕ ꯈꯔ ꯐꯪꯉꯤ ꯍꯥꯏꯕꯒꯤ ꯋꯥꯈꯟꯗ ꯆꯠꯂꯒꯗꯤ, ꯃꯥꯅ ꯃꯤꯡ ꯆꯟꯕ, ꯉꯁꯥꯏꯒꯤ ꯅꯔꯁ ꯇꯝꯕ, ꯗꯥꯛꯇꯔ ꯇꯝꯕ, ꯋꯥꯔꯤ ꯐꯥꯎꯕ ꯑꯗꯨꯝꯕꯒꯤ ꯈꯨꯗꯣꯡꯆꯥꯕ ꯐꯪꯉꯤ ꯀꯥꯏꯅ ꯇꯧꯕ ꯀꯥꯡꯕꯨ ꯈꯔꯁꯨ ꯑꯗꯨꯃꯛ ꯌꯥꯎꯅꯔꯤ꯫ ꯃꯗꯨꯃꯛ ꯑꯩꯈꯣꯏꯅ ꯁꯨꯝ ꯇꯥꯖꯕꯗ ꯍꯥꯏꯇꯥꯔꯦ꯫ ꯇꯥꯖꯕꯗ ꯃꯗꯨꯃꯛ ꯆꯨꯝꯃꯝꯕ ꯌꯥꯏ, ꯆꯨꯝꯃꯝꯗꯕ ꯌꯥꯏꯀꯣ꯫ ꯑꯗꯨꯃꯥꯏꯅ ꯃꯗꯨꯒꯨꯝꯕꯗꯣ ꯌꯥꯝꯅ ꯇꯧꯍꯩꯗꯕ ꯄꯣꯠ ꯑꯃꯅꯤ꯫ ꯑꯗꯨꯅ ꯃꯁꯤ ꯌꯥꯔꯤꯉꯩꯗꯤ ꯇꯧꯕꯤꯗꯕ ꯐꯩ ꯍꯥꯏꯕ ꯋꯥꯐꯝꯁꯤꯁꯨ ꯊꯝꯒꯦ꯫ ꯑꯣꯖꯥ, ꯑꯩꯈꯣꯏ ꯂꯣꯏꯁꯤꯜꯂꯛꯄꯗ ꯍꯥꯏꯇꯥꯔꯦ, ꯑꯔꯣꯏꯕ ꯑꯣꯏꯅ ꯑꯩꯈꯣꯏ ꯍꯧꯖꯤꯛꯀꯤ ꯂꯩꯔꯤꯕ ꯈꯨꯟꯅꯥꯏ ꯍꯥꯏꯇꯥꯔꯦ, ꯑꯩꯈꯣꯏꯒꯤ ꯅꯍꯥꯁꯤꯡ, ꯃꯤꯔꯣꯜꯁꯤꯡꯁꯤꯗ ꯑꯩꯈꯣꯏꯒꯤ ꯅꯥꯠꯀꯤ ꯃꯔꯨꯑꯣꯏꯕ ꯍꯥꯏꯇꯥꯔꯦ, ꯑꯩꯈꯣꯏꯒꯤ ꯅꯥꯠ ꯂꯥꯏꯅꯤꯡ ꯂꯥꯏꯁꯣꯟꯁꯤꯒꯤ ꯃꯔꯨꯑꯣꯏꯕꯗ ꯑꯣꯖꯥꯅ ꯃꯣꯏꯗ ꯈꯪꯍꯟꯅꯤꯡꯕ, ꯃꯣꯏꯗ ꯉꯥꯡꯍꯟꯅꯤꯡꯕ, ꯁꯨꯝ ꯍꯥꯏꯗꯤ ꯄꯥꯎꯖꯦꯜ ꯍꯥꯏꯔꯁꯨ ꯌꯥꯔꯦ ꯑꯣꯖꯥ, ꯈꯤꯇꯪ ꯑꯩꯈꯣꯏꯒꯤ ꯁꯤ ꯇꯧꯍꯟꯅꯤꯡꯉꯤ, ꯅꯍꯥꯁꯤꯡꯅ ꯇꯨꯡꯒꯤ ꯑꯩꯈꯣꯏꯒꯤ ꯃꯩꯇꯩ ꯈꯨꯟꯅꯥꯏꯁꯤꯒꯤꯗꯃꯛꯇ ꯈꯜꯂꯒ ꯁꯤꯁꯤꯃꯗꯤ ꯑꯩꯈꯣꯏ ꯉꯥꯛꯑꯒ ꯆꯠꯁꯤ ꯈꯣꯠꯁꯤ ꯍꯥꯏꯕꯅꯆꯤꯡꯕ ꯑꯣꯖꯥ ꯂꯩꯔꯒꯗꯤ ꯑꯔꯣꯏꯕ ꯑꯣꯏꯅ ꯑꯗꯨꯝꯇꯪ ꯊꯝꯕꯤꯔꯝꯃꯨ꯫ ꯃꯁꯤꯃ ꯌꯥꯝ ꯐꯖꯩ꯫ ꯃꯗꯨꯃ ꯑꯩ ꯇꯥꯟꯖꯥꯁꯤ ꯂꯧꯖꯔꯒ, ꯉꯁꯤ ꯂꯩꯕꯥꯛ ꯑꯃ, ꯐꯨꯔꯨꯞ ꯑꯃ, ꯑꯗꯨꯒ ꯃꯥꯒꯤ ꯈ꯭ꯋꯥꯏꯗꯒꯤ ꯑꯣꯏꯕ ꯃꯥꯒꯤ ꯌꯥꯡꯂꯦꯟ ꯁꯔꯨ ꯑꯣꯏꯔꯤꯕꯁꯦ, ꯃꯥꯒꯤ ꯆꯠꯅꯕꯤꯁꯦ, ꯃꯁꯤ ꯂꯣꯟ, ꯃꯌꯦꯛ, ꯂꯥꯏꯅꯤꯡ, ꯑꯗꯒꯤ ꯃꯥꯒꯤ ꯂꯩꯖꯔꯤꯕ, ꯃꯈꯥ ꯇꯥꯕꯗ ꯌꯨꯝꯂꯩ ꯀꯩꯔꯩ, ꯐꯤꯖꯦꯠ ꯆꯥꯛꯆꯥ, ꯆꯥꯛꯆꯥ ꯌꯨꯊꯛ ꯃꯌꯥꯝ ꯑꯃ ꯂꯩꯈ꯭ꯔꯦ꯫ ꯑꯗꯨꯕꯨ ꯃꯁꯤꯒꯤ ꯑꯃ ꯇꯣꯞ ꯇꯣꯞꯅ ꯃꯥꯒꯤ ꯏꯄꯥ ꯏꯄꯨꯅ ꯊꯝꯃꯝꯃꯤꯕ ꯑꯁꯦ, ꯃꯁꯤ ꯑꯩꯈꯣꯏꯅ ꯂꯥꯏꯔꯤꯛ ꯇꯝꯕꯒꯤ, ꯂꯥꯏꯔꯤꯛ ꯍꯩꯕꯒꯤ ꯋꯥꯈꯜꯂꯣꯟꯗꯨꯗ ꯋꯥꯍꯟꯊꯣꯛꯁꯤ ꯂꯥꯟꯅ ꯄꯨꯕꯗꯧꯅ ꯇꯧꯔꯦ꯫ ꯑꯗꯨꯕꯨ ꯃꯅꯤꯄꯨꯔꯗ ꯆꯠꯅꯕꯤ ꯑꯃ ꯑꯣꯏꯅ ꯑꯩꯈꯣꯏꯒꯤ ꯃꯤꯁꯟ ꯁ꯭ꯀꯨꯜꯁꯤ ꯂꯥꯛꯄꯁꯤꯗꯩꯗ ꯑꯩꯈꯣꯏꯅ ꯃꯤꯁꯟ ꯁ꯭ꯀꯨꯜꯗ ꯇꯝꯕꯒꯤ ꯃꯤꯡ ꯆꯟꯕꯒꯤ ꯌꯥꯝꯅ ꯀ꯭ꯌꯨꯗ ꯂꯩꯗꯅ ꯃꯨꯟꯅꯕ, ꯃꯁꯤꯁꯤꯗ ꯌꯥꯝꯅ ꯇꯧꯍꯩꯗꯕ ꯑꯃ ꯇꯧꯏ꯫ ꯃꯁꯤꯃꯛꯇꯤ ꯌꯥꯝꯅ ꯅꯨꯡꯉꯥꯏꯇꯕꯅ ꯑꯩ ꯄꯟꯖꯒꯦ꯫ ꯍꯥꯏꯗꯤ ꯂꯥꯏꯔꯤꯛ ꯇꯝꯅꯕ, ꯂꯥꯏꯔꯤꯛ ꯍꯩꯅꯅꯕꯅꯤ ꯍꯥꯏꯗꯅ ꯃꯃꯥ ꯃꯄꯥꯁꯤꯅ ꯃꯤꯁꯟ ꯁ꯭ꯀꯨꯜꯗꯨꯗꯩꯗ ꯃꯁꯤꯗꯩꯁꯤꯗ ꯋꯥꯆꯠ ꯋꯥꯅꯣꯝꯅꯤ ꯈꯪꯗꯦ, ꯑꯃꯅꯤ ꯈꯪꯗꯦ, ꯀ꯭ꯌꯨ ꯂꯦꯞꯄꯅꯤ ꯈꯪꯗꯦ, ꯃꯗꯨ ꯃꯤꯡ ꯆꯜꯂꯦ꯫ ꯐꯪꯉꯣꯏꯗꯕ ꯃꯇꯥꯒꯨꯝ꯫ ꯐꯪꯉꯔꯣꯏꯗꯕ ꯃꯇꯥꯒꯨꯝ ꯃꯤꯡ ꯆꯜꯂꯕ ꯀꯥꯟꯗꯨꯗ ꯃꯆꯥꯁꯤꯡꯗꯨ ꯃꯗꯨ ꯃꯍꯩ ꯇꯝꯕ ꯀꯥꯟꯗ ꯃꯣꯏꯗ ꯁꯥꯖꯩꯅ ꯊꯥꯔꯦ꯫ ꯃꯆꯥꯁꯤꯡꯗꯨꯗ ꯀꯔꯝꯕ ꯁꯥꯖꯩ? ꯃꯃꯥ ꯂꯣꯟ ꯉꯥꯡꯉꯦꯅ꯫ ꯑꯣ, ꯃꯩꯇꯩꯂꯣꯟ ꯉꯥꯡꯕꯒꯤ꯫ ꯃꯩꯇꯩꯂꯣꯟ ꯉꯥꯡꯉꯦ꯫ ꯏꯪꯒ꯭ꯔꯥꯖꯤ ꯉꯥꯡꯗ ꯌꯥꯗꯕꯒꯤ ꯃꯑꯣꯡꯗꯨꯗꯩꯗ ꯃꯣꯏꯅ ꯑꯗꯨꯒꯨꯝꯕꯁꯤꯡ ꯃꯁꯤ ꯑꯩꯈꯣꯏ ꯃꯃꯥ ꯃꯄꯥꯗꯅ ꯌꯥꯕꯗꯧꯅ ꯇꯧꯔꯤ꯫ ꯀꯝꯄ꯭ꯂꯦꯟ ꯇꯧꯗꯦ꯫ ꯑꯗꯨꯒ ꯀꯩꯁꯨ ꯅꯠꯇꯕꯗ ꯑꯣꯖꯥꯅ ꯁꯥꯇ꯭ꯔ ꯐꯨꯔꯦ ꯍꯥꯏꯗꯅ ꯉꯁꯥꯏꯒꯤ ꯑꯃꯔꯣꯝꯗ ꯂꯥꯏꯔꯤꯛ ꯍꯩꯅꯅꯕ ꯅꯠꯇ꯭ꯔꯒ ꯀꯩꯒꯨꯝꯕ ꯃꯥꯒꯤ ꯂꯝ ꯍꯦꯟꯕ ꯆꯨꯝꯊꯣꯛꯅꯅꯕ ꯍꯣꯠꯅꯕ ꯀꯥꯟꯗ ꯐꯨꯔꯛꯄ ꯀꯥꯟꯗꯗꯤ ꯑꯃꯨꯛꯇ ꯋꯥꯊꯣꯛꯁꯤ ꯌꯥꯝ ꯆꯥꯎꯅ ꯏꯁꯨ ꯑꯃ ꯑꯣꯏꯅꯒ ꯇꯧꯗꯅ ꯃꯗꯨ ꯂꯩꯕꯥꯛ ꯋꯥꯊꯣꯛ ꯑꯣꯏꯕꯁꯨ ꯌꯥꯎꯗꯕ ꯅꯠꯇꯦ꯫ ꯑꯗꯣ ꯁꯨꯃꯥꯏꯅ ꯇꯧꯅ ꯃꯃꯥ ꯂꯣꯟ ꯉꯥꯡꯕꯗꯨꯗ ꯁꯥꯖꯩꯅ ꯊꯥꯔꯛꯑꯕꯁꯦ, ꯃꯁꯤ ꯌꯥꯝꯅ ꯀꯤꯅꯤꯡꯉꯥꯏꯅꯤ꯫ ꯑꯩꯈꯣꯏꯅ ꯂꯥꯏꯔꯤꯛ ꯍꯩꯕꯒꯤ ꯋꯥꯍꯟꯊꯣꯛꯁꯦ ꯏꯪꯒ꯭ꯔꯥꯖꯤ ꯉꯥꯡꯕꯗ ꯑꯣꯏꯅ ꯆꯠꯈ꯭ꯔꯒꯗꯤ, ꯉꯁꯥꯏꯒꯤ ꯐꯥꯒꯤ ꯑꯣꯏꯅ ꯉꯥꯡꯅꯔꯤꯕ ꯃꯌꯥꯝꯁꯦ, ꯃꯗꯨ ꯏꯪꯂꯦꯟꯗ ꯂꯩꯕꯁꯤꯗꯤ ꯂꯥꯏꯔꯤꯛ ꯂꯣꯏ ꯇꯝꯗ꯭ꯔꯁꯨ ꯌꯥꯔꯦ ꯍꯥꯏꯕꯒꯤ ꯐꯤꯕꯝꯗ ꯂꯥꯛꯑꯅꯤ꯫ ꯑꯗꯨꯅ ꯃꯁꯤ ꯑꯩꯈꯣꯏꯅ ꯂꯥꯏꯔꯤꯛ ꯍꯩꯕ ꯍꯥꯏꯕꯁꯤꯗ ꯏꯪꯒ꯭ꯔꯥꯖꯤ ꯉꯥꯡꯕꯔꯣꯝꯗ ꯋꯥꯍꯟꯊꯣꯛ ꯄꯨꯕ ꯑꯁꯦ, ꯃꯁꯤ ꯂꯥꯟꯒꯅꯤ꯫ ꯑꯗꯨꯅ ꯉꯁꯤ ꯑꯩꯈꯣꯏꯅ ꯃꯩꯇꯩ ꯑꯃ ꯑꯣꯏꯅ ꯍꯤꯡꯅꯅꯕ ꯍꯣꯠꯅꯕ ꯀꯥꯟꯗ, ꯏꯆꯥꯁꯤꯡ ꯏꯁꯨꯁꯤꯡꯁꯦ ꯑꯁꯤ ꯀꯔꯝꯍꯥꯏꯅ ꯇꯧꯒꯦ ꯍꯥꯏꯕ ꯀꯥꯟꯗ, ꯄꯩꯁꯥꯒꯤ ꯄꯥꯟꯅꯔꯛꯄ ꯃꯇꯝꯗ 25 ꯒꯥꯏꯁꯦ ꯈꯪꯗ꯭ꯔꯦ, ꯏꯪꯒ꯭ꯔꯥꯖꯤꯗ ꯀꯩ ꯍꯥꯏꯒꯦꯅ ꯍꯪꯖꯤꯜꯂꯛꯑꯦ꯫ ꯃꯥꯅꯤ꯫ ꯍꯥꯏꯗꯤ ꯃꯁꯤꯡ ꯊꯤꯕ ꯐꯥꯎꯕꯁꯤ, 100 ꯐꯥꯎꯕꯁꯤ ꯃꯁꯤꯡ ꯊꯤꯕ ꯉꯝꯃꯛꯇ꯭ꯔꯦ꯫ ꯁꯦꯟ ꯄꯥꯕ ꯀꯥꯟꯗ ꯑꯩꯈꯣꯏꯗ ꯉꯁꯥꯏꯒꯤ ꯏꯪꯒ꯭ꯔꯥꯖꯤ ꯌꯥꯎꯗ꯭ꯔꯗꯤ ꯁꯦꯟ ꯄꯥꯕ ꯏꯪꯂꯤꯁꯇ ꯂꯣꯏ ꯍꯩꯔꯛꯇꯕ꯫ ꯄꯥꯔꯛꯄ ꯍꯥꯏꯇꯥꯔꯦ꯫ ꯑꯁꯤꯒꯨꯝꯕꯒꯤ ꯆꯠꯅꯕꯤ ꯑꯁꯦ ꯑꯩꯈꯣꯏ ꯃꯩꯇꯩꯁꯤ ꯑꯩꯈꯣꯏꯁꯤ ꯃꯨꯠꯅꯅꯕꯒꯤ ꯃꯆꯥꯛ ꯑꯃ ꯂꯣꯏ ꯑꯣꯏ, ꯑꯩꯈꯣꯏꯒꯤ ꯂꯣꯟ ꯑꯁꯤ ꯃꯥꯡꯈꯤꯅꯕꯒꯤ ꯃꯆꯥꯛ ꯑꯃ ꯂꯣꯏ꯫ ꯑꯗꯒꯤ ꯁꯝꯅ ꯍꯥꯏꯔꯕ ꯀꯥꯟꯗ ꯍꯧꯖꯤꯛꯇ ꯄꯨꯡ ꯀꯌꯥ ꯇꯥꯔꯒꯦꯅ ꯁꯨꯝ ꯊꯤꯕ ꯀꯥꯟꯗ ꯁꯨꯝ 1, 2, 3, 4, 5, 10, 11 ꯍꯥꯏꯔꯦ, ꯑꯗꯩꯗꯤ 12 ꯇꯥꯔꯦ ꯍꯥꯏꯕ꯫ ꯑꯁꯤꯒꯨꯝꯕꯒꯤ 12 ꯍꯥꯏꯕ ꯍꯩꯅꯗꯕ ꯍꯥꯏ꯫ 12 ꯍꯥꯏꯕ ꯑꯁꯦ ꯀꯥꯎꯊꯣꯛꯈ꯭ꯔꯦ꯫ ꯃꯁꯤꯅ ꯆꯠꯅꯕꯤ ꯑꯃ ꯑꯣꯏꯈ꯭ꯔꯦ꯫ ꯑꯗꯨꯅ ꯇꯁꯦꯡꯅ ꯑꯩꯈꯣꯏꯒꯤ ꯂꯝ ꯑꯁꯤꯗ ꯃꯄꯥꯟꯒꯤ ꯂꯥꯏꯅꯤꯡ ꯑꯁꯦ ꯃꯇꯝ ꯑꯃꯗ ꯔꯥꯃꯥꯟꯗꯦ ꯍꯥꯏꯔꯦ, ꯍꯧꯖꯤꯛꯇ ꯒꯧꯔꯤꯌꯥ ꯅꯠꯇ꯭ꯔꯒ ꯍꯤꯟꯗꯨ ꯍꯥꯏꯔꯦ꯫ ꯃꯁꯤꯒꯤ ꯂꯥꯏꯅꯤꯡ ꯆꯪꯉꯛꯄ ꯀꯥꯟꯗ ꯑꯩꯈꯣꯏꯅ ꯁꯪꯁꯀ꯭ꯔꯤꯠꯀꯤ, ꯕꯦꯡꯒꯣꯂꯤꯒꯤ ꯋꯥꯍꯩ ꯊꯦꯠꯆꯔꯒ ꯃꯇꯝꯗꯨꯒꯤ ꯂꯥꯏꯔꯤꯛ ꯍꯩꯕ ꯅꯠꯇ꯭ꯔꯒ ꯃꯗꯨꯒꯤ ꯋꯥꯈꯜ ꯑꯃ ꯂꯩꯕꯗꯣ, ꯆꯥꯎꯊꯣꯛꯆꯔꯝꯕꯗꯣ꯫ ꯆꯥꯎꯊꯣꯛꯆꯔꯝꯕꯗꯣ, ꯍꯧꯖꯤꯛꯇꯤ ꯃꯗꯨ ꯑꯃꯨꯛ ꯏꯪꯒ꯭ꯔꯥꯖꯤ ꯌꯥꯎꯗ꯭ꯔꯒꯗꯤ ꯑꯩꯈꯣꯏꯒꯤ ꯋꯥꯍꯩ ꯃꯄꯨꯡ ꯐꯥꯗꯕꯗꯧꯅ, ꯑꯩꯈꯣꯏꯒꯤ ꯋꯥꯄꯨꯁꯤꯡ ꯑꯁꯤ ꯂꯩꯇꯕꯗꯧꯅ ꯑꯗꯨꯒꯨꯝꯕ ꯑꯩꯈꯣꯏꯒꯤ ꯏꯔꯛꯇ ꯈꯜꯂꯛꯄ ꯑꯁꯦ, ꯃꯁꯤ ꯇꯧꯍꯟꯖꯅꯤꯡꯗꯦ꯫ ꯑꯗꯒꯤ ꯏꯃꯥ ꯂꯣꯟꯗꯤ ꯅꯨꯡꯁꯤꯅ ꯇꯧꯔꯦ ꯍꯥꯏꯗꯅ ꯑꯩꯈꯣꯏꯗ ꯃꯤꯌꯥꯝ ꯃꯥꯡꯗ ꯊꯣꯛꯇꯅ ꯏꯃꯥ ꯂꯣꯟꯒꯤꯗꯃꯛꯇ ꯉꯁꯥꯏꯒꯤ ꯇꯤꯚꯤꯗ ꯑꯗꯒꯤ ꯔꯦꯗꯤꯑꯣꯗ ꯈꯟꯅ ꯅꯩꯅꯔꯛꯄ ꯀꯥꯟꯗ, ꯃꯗꯨ ꯈꯟꯅ ꯅꯩꯅꯕꯗꯣ ꯏꯪꯒ꯭ꯔꯥꯖꯤ ꯉꯥꯡꯉꯒ ꯈꯟꯅꯕꯗꯧꯅ ꯇꯧꯕ ꯑꯗꯨꯒꯨꯝꯕꯒꯤ ꯊꯥꯛ ꯑꯗꯨ ꯌꯧꯁꯤꯜꯂꯛꯑꯦ꯫ ꯑꯗꯨꯅ ꯑꯩꯅ ꯑꯔꯣꯏꯕꯗ ꯍꯥꯏꯖꯅꯤꯡꯉꯤꯁꯤ, ꯑꯩꯈꯣꯏꯒꯤ ꯐꯨꯔꯨꯞ ꯑꯁꯤ ꯀꯟꯁꯤ ꯍꯥꯏꯔꯒꯗꯤ ꯂꯣꯟ, ꯃꯌꯦꯛ, ꯑꯗꯩ ꯐꯤꯖꯦꯠ ꯆꯥꯛꯆꯥ, ꯆꯥꯛꯆꯥ ꯌꯨꯊꯛ ꯑꯁꯦ, ꯃꯁꯤ ꯏꯄꯥ ꯏꯄꯨꯒꯤꯁꯦ ꯑꯩꯈꯣꯏ ꯈꯔ ꯉꯥꯛꯇꯨꯅ ꯆꯠꯄꯁꯦ, ꯃꯁꯤ ꯇꯉꯥꯏ ꯐꯗꯦ ꯍꯥꯏꯕ ꯋꯥꯐꯝ꯫ ꯃꯩꯇꯩ ꯑꯃ ꯑꯣꯏꯅ ꯑꯣꯏꯔꯒꯗꯤ ꯃꯩꯇꯩ ꯑꯃꯒꯤ ꯃꯥꯒꯤ ꯄꯨꯟꯁꯤ ꯃꯍꯤꯡ ꯍꯥꯏꯇꯥꯔꯦ꯫ ꯄꯨꯟꯁꯤ ꯃꯍꯤꯡꯁꯦ꯫ ꯃꯁꯤ ꯄꯨꯟꯁꯤ ꯃꯍꯤꯡꯁꯦ ꯉꯥꯛꯅ ꯆꯠꯄ ꯑꯃ ꯆꯪꯉꯤ꯫ ꯑꯗꯨꯅꯤ꯫ ꯑꯩꯈꯣꯏꯅ ꯃꯩꯇꯩꯒꯤ ꯐꯤꯖꯦꯠ ꯁꯦꯠꯇ꯭ꯔꯕ, ꯃꯩꯇꯩꯔꯣꯟ ꯉꯥꯡꯗ꯭ꯔꯕ, ꯃꯩꯇꯩ ꯃꯌꯦꯛ ꯏꯗ꯭ꯔꯕ, ꯃꯩꯇꯩꯒꯤ ꯆꯥꯛꯆꯥ ꯌꯨꯊꯛ ꯃꯌꯥꯝꯁꯦ ꯇꯧꯗ꯭ꯔꯒꯗꯤ ꯃꯩꯇꯩꯅꯤ ꯍꯥꯏꯕꯒꯤ ꯃꯁꯤ ꯀꯃꯥꯏꯅ ꯑꯥꯏꯗꯦꯟꯇꯤꯐꯥꯏ ꯇꯧꯗꯣꯏꯅꯣ ꯍꯥꯏꯕꯁꯦ ꯑꯔꯨꯕ ꯑꯃꯅꯤ ꯍꯥꯏꯇꯥꯔꯦ꯫ ꯃꯥꯅꯤ꯫ ꯃꯁꯛ ꯇꯥꯛ ꯉꯝꯃꯣꯏꯗꯣꯏꯅꯦꯕ꯫ ꯇꯁꯦꯡꯅ ꯍꯥꯏꯔꯀꯥꯟꯗ ꯃꯁꯤ ꯌꯥꯝꯅ ꯀꯤꯕ ꯇꯥꯟꯖꯥ ꯑꯗꯨ ꯌꯧꯔꯕꯅꯤ꯫ ꯑꯩꯈꯣꯏꯒꯤ ꯆꯠꯅꯕꯤ ꯑꯁꯦ ꯃꯁꯤ ꯉꯥꯛꯅꯕ ꯍꯣꯠꯅꯕ ꯀꯥꯟꯗ ꯉꯥꯛꯅꯕ ꯂꯨꯞ ꯁꯦꯝꯃꯛꯄꯒꯤ ꯇꯥꯟꯖꯥ ꯑꯗꯨ ꯂꯥꯛꯑꯦ꯫ ꯑꯗꯨꯅ ꯑꯩꯈꯣꯏ ꯃꯁꯦꯟꯃꯛꯇꯗ ꯃꯗꯨꯅ ꯆꯨꯝꯊꯣꯛꯅꯕ ꯍꯣꯠꯅꯕꯗ ꯑꯆꯧꯕ ꯂꯩꯕꯥꯛꯀꯤ ꯋꯥꯊꯣꯛ ꯑꯣꯏꯅ ꯑꯣꯏꯔꯛꯄ ꯌꯥꯕꯒꯤ ꯅꯨꯡꯉꯥꯏꯅꯗꯕ ꯃꯌꯥꯝ ꯊꯣꯛꯄꯁꯨ ꯌꯥꯎꯈ꯭ꯔꯕꯅꯤ ꯊꯣꯛꯂꯛꯄ ꯑꯁꯤ ꯑꯣꯏꯔꯛꯅꯤꯉꯥꯏꯒꯤ ꯄꯣꯠꯁꯤ ꯂꯩꯔꯦ꯫ ꯑꯗꯨꯅ ꯃꯁꯤꯒꯨꯝꯕꯁꯦ ꯊꯣꯛꯍꯟꯗꯅꯕ ꯑꯩꯈꯣꯏ ꯃꯁꯦꯟꯁꯤ ꯑꯩꯈꯣꯏ ꯑꯦꯋꯥꯔꯅꯦꯁ ꯑꯃ ꯃꯌꯥꯝꯒ ꯂꯣꯏꯅꯅ ꯌꯥꯅꯤꯡꯅ ꯆꯠꯅꯅꯕ ꯋꯥꯈꯜ ꯇꯥꯍꯟꯕꯒꯤ ꯑꯣꯏꯕ ꯑꯦꯋꯥꯔꯅꯦꯁ ꯔꯣꯝꯗ ꯌꯥꯝꯅ ꯆꯪꯁꯤꯟꯕ, ꯍꯥꯏꯗꯤ ꯑꯩꯈꯣꯏꯗ ꯋꯥꯈꯜ ꯇꯥꯃꯤꯟꯅꯕ ꯍꯥꯏꯕ ꯇꯥꯔꯦ꯫ ꯑꯩꯈꯣꯏꯁꯦ ꯃꯔꯛ ꯃꯔꯛꯇ ꯑꯗꯨꯝ ꯏꯪꯒ꯭ꯔꯥꯖꯤꯗꯤ ꯑꯗꯨꯝ ꯉꯥꯡꯕꯒꯤ ꯆꯠꯅꯕꯤꯁꯤ ꯑꯗꯨꯝ ꯂꯩꯕꯁꯤꯅ ꯑꯩꯃꯛꯇ ꯑꯗꯨꯝ ꯄꯟꯕꯁꯨ ꯌꯥꯎꯔꯦ꯫ ꯃꯥꯅꯦ, ꯃꯥꯅꯦ꯫ ꯑꯗꯨꯅ ꯌꯥꯔꯤꯉꯩꯗꯤ ꯃꯩꯇꯩꯂꯣꯟꯗ ꯁꯤꯖꯤꯟꯅꯕ, ꯑꯩꯈꯣꯏ ꯃꯁꯦꯟ ꯋꯥꯈꯜ ꯇꯥꯃꯤꯟꯅꯅꯕ ꯑꯩꯈꯣꯏꯒꯤ ꯑꯗꯨꯒꯨꯝꯕ ꯃꯐꯝꯁꯤꯡ ꯁꯦꯝꯒꯠꯃꯤꯟꯅꯗꯅ, ꯃꯌꯥꯝ ꯄꯨꯟꯅ ꯑꯄꯨꯟꯕ ꯑꯃꯒꯤ ꯄꯥꯡꯒꯜ ꯁꯥꯒꯠꯄꯁꯦ ꯇꯉꯥꯏ ꯐꯗꯦ ꯍꯥꯏꯕꯁꯤ ꯊꯝꯖꯒꯦ꯫ ꯉꯁꯤꯒꯤꯗꯤ ꯁ꯭ꯋꯥꯏꯗ ꯍꯥꯏꯇꯥꯔꯦ, ꯁꯨꯝ ꯇꯦꯟꯖꯜꯂꯒ ꯃꯊꯪꯗꯗꯤ ꯑꯣꯖꯥ ꯑꯩꯈꯣꯏꯒꯤ ꯊꯥꯡ ꯇꯥꯒꯤ ꯇꯣꯄꯤꯛ ꯂꯣꯝꯗ ꯍꯥꯏꯇꯥꯔꯦ, ꯃꯊꯪꯒꯤ ꯑꯦꯄꯤꯁꯣꯗꯇ ꯍꯥꯏꯇꯥꯔꯦ, ꯑꯗꯨꯃꯥꯏꯅ ꯆꯪꯁꯤꯟꯅꯕ ꯇꯧꯖꯩ꯫ ꯍꯥꯏꯗꯤ ꯑꯣꯖꯥꯁꯦ ꯑꯩꯈꯣꯏꯒꯤ ꯁꯦꯂꯦꯕꯁ ꯀꯃꯤꯇꯤꯒꯤ ꯍꯥꯏꯇꯥꯔꯦ, ꯑꯩꯈꯣꯏꯒꯤ ꯀꯥꯎꯟꯁꯤꯜꯒꯤ ꯁꯦꯂꯦꯕꯁ ꯀꯃꯤꯇꯤꯗ, ꯕꯣꯔꯗꯀꯤꯗ ꯑꯣꯖꯥꯁꯨ ꯌꯥꯎꯕꯤꯕꯅꯤꯅ, ꯑꯣꯖꯥꯅ ꯑꯗꯨꯗ ꯇꯧꯕꯤꯈꯤꯕꯁꯤꯡ ꯀꯩꯁꯤꯡ, ꯑꯗꯩ ꯑꯇꯣꯞ ꯑꯇꯣꯞꯄ ꯊꯥꯡ ꯇꯥꯒꯤ ꯃꯌꯥꯝ ꯑꯃ ꯂꯩꯔꯤꯕꯁꯤꯡꯗꯣ꯫ ꯍꯣꯏ, ꯃꯇꯨꯡꯗ ꯇꯧꯔꯛꯄ ꯀꯥꯟꯗ ꯃꯌꯥꯝꯅ ꯅꯨꯡꯁꯤꯕꯤꯕꯗꯒꯤ ꯀꯥꯎꯟꯁꯤꯜꯒꯤ ꯁꯦꯂꯦꯕꯁ ꯀꯃꯤꯇꯤꯗ ꯌꯥꯎꯍꯟꯕꯤꯔꯦ꯫ ꯂꯣꯏꯅꯅ ꯀꯜꯆꯔꯦꯜ ꯌꯨꯅꯤꯚꯔꯁꯤꯇꯤꯒꯤ ꯑꯗꯨꯒꯨꯝꯕꯒꯤꯗ ꯌꯥꯎꯕꯁꯨ ꯂꯩꯔꯦ꯫ ꯑꯗꯨꯒ ꯃꯔꯨꯑꯣꯏꯅ ꯑꯩꯅ ꯑꯩꯒꯤ ꯁꯤꯟꯐꯝ ꯑꯃ ꯑꯣꯏꯅ ꯂꯥꯏꯕꯛ ꯐꯕꯗꯒꯤ Youth Affairs and Sports, Government of ꯃꯅꯤꯄꯨꯔꯒꯤꯗ ꯑꯩꯈꯣꯏꯅ ꯏꯟꯗꯤꯖꯤꯅꯁ ꯒꯦꯝꯒꯤ ꯑꯣꯏꯅ꯫ ꯏꯟꯗꯤꯖꯤꯅꯁ ꯒꯦꯝꯒꯤ ꯑꯣꯏꯅ ꯃꯗꯨ ꯏꯟꯁꯇ꯭ꯔꯛꯇꯔ ꯍꯥꯏꯗꯅ ꯑꯃ ꯄꯨꯖꯔꯛꯄꯁꯤꯗꯩꯗ ꯑꯩꯈꯣꯏꯅ ꯊꯦꯡꯅꯔꯛꯄ ꯃꯗꯨꯒꯤ ꯃꯌꯥꯝ ꯑꯃ ꯂꯩꯕꯗꯣ ꯃꯤꯌꯥꯝꯒ ꯂꯣꯏꯅꯅ ꯑꯩꯈꯣꯏ ꯄꯥꯎꯗꯝꯖꯅꯕꯒꯤ ꯇꯥꯟꯖꯥ ꯑꯗꯣ ꯑꯗꯨꯝ ꯐꯪꯖꯕ ꯑꯩ ꯅꯨꯡꯉꯥꯏꯖꯒꯅꯤ ꯈꯜꯂꯤ꯫ ꯉꯁꯤꯒꯤ ꯑꯣꯏꯅꯗꯤ ꯍꯥꯏꯇꯥꯔꯦ, ꯃꯌꯥꯝꯗꯒꯤ ꯑꯩꯈꯣꯏꯅ ꯑꯣꯖꯥꯗꯒꯤ ꯁꯦꯅꯥꯄꯇꯤ ꯑꯃꯒꯤ ꯃꯇꯥꯡꯗ ꯑꯃꯗꯤ ꯑꯩꯈꯣꯏ ꯃꯩꯇꯩ ꯑꯃ ꯑꯣꯏꯅ ꯃꯩꯇꯩ ꯈꯨꯟꯅꯥꯏꯁꯤ ꯃꯁꯤ ꯀꯥꯏꯗꯅ ꯉꯥꯛꯅ ꯆꯠꯅꯕꯒꯤꯗꯃꯛꯇ ꯌꯥꯝꯅ ꯃꯔꯨ ꯑꯣꯏꯕ ꯑꯩꯈꯣꯏꯒꯤ ꯋꯥꯐꯝꯁꯤꯡ ꯑꯣꯖꯥꯗꯒꯤ ꯇꯥꯔꯦ꯫ ꯑꯩꯈꯣꯏꯒꯤ ꯃꯈꯥ ꯇꯥꯔꯛꯄꯗꯗꯤ ꯊꯥꯡ ꯇꯥꯒꯤ ꯃꯔꯝꯗ ꯍꯦꯟꯅ ꯑꯣꯖꯥꯁꯦ ꯊꯥꯡ ꯇꯥꯒꯤ ꯁꯤꯟꯇꯥꯛ ꯄꯨꯔꯦꯜ ꯑꯃꯅꯤ꯫ ꯑꯗꯨꯅ ꯑꯣꯖꯥꯗꯒꯤ ꯃꯈꯥ ꯇꯥꯕꯗ ꯊꯥꯡ ꯇꯥꯒꯤ ꯃꯔꯝꯗ ꯍꯦꯟꯅ ꯑꯀꯨꯞꯄ ꯀꯌꯥ ꯈꯪꯕꯒꯤ ꯇꯥꯟꯖꯥꯗꯨ ꯃꯊꯪꯒꯤ ꯑꯦꯄꯤꯁꯣꯗꯇ ꯑꯩꯈꯣꯏ ꯂꯧꯖꯒꯦ꯫ ꯑꯗꯨꯅ ꯑꯩꯈꯣꯏꯒꯤ ꯆꯦꯅꯦꯜ ꯁꯕꯁꯀ꯭ꯔꯥꯏꯕ ꯇꯧꯕꯤꯌꯨ, ꯂꯥꯏꯛ, ꯁꯤꯌꯔ ꯇꯧꯕꯤꯌꯨ, ꯑꯃꯗꯤ ꯑꯣꯖꯥꯗꯒꯤ ꯈꯪꯅꯤꯡꯕ ꯋꯥꯍꯪꯁꯤꯡ ꯑꯗꯨ ꯑꯩꯈꯣꯏ ꯀꯃꯦꯟ ꯁꯦꯛꯁꯟꯗ ꯊꯝꯕꯤꯔꯝꯃꯨ ꯍꯥꯏꯕꯁꯤ ꯊꯝꯖꯔꯒ ꯁ꯭ꯋꯥꯏꯗ ꯇꯦꯟꯁꯤꯟꯖꯔꯦ꯫